ꯃꯈꯣꯏꯅ ꯂꯩꯁꯟꯕ ꯈꯔꯁꯨ ꯂꯩꯌꯦꯕ꯫ ꯏꯟꯐꯣꯔꯁꯃꯦꯟ ꯗꯥꯏꯔꯦꯛꯇꯣꯔꯦꯠ, ꯏꯗꯤꯁꯤ ꯃꯣꯏ ꯐꯖꯅ ꯂꯩꯁꯟꯈ꯭ꯔꯦ ꯈꯪꯉꯤ꯫ NIA, CBI ꯅꯠꯇ꯭ꯔꯒ ꯑꯦꯅꯤ ꯖꯒꯥ, ꯑꯗꯨꯒ ꯏꯚꯟ ꯄꯟꯗꯤ ꯄꯟꯅꯤꯡꯗ꯭ꯔꯦ, ꯖꯨꯗꯤꯁꯤꯌꯔꯤꯒꯗꯁꯨ ꯑꯋꯥꯡꯕꯁꯤꯡꯁꯤ ꯃꯌꯥꯝꯅ ꯀꯩ ꯍꯥꯏꯅꯩ? ꯅꯠꯇꯦ, ꯍꯧꯖꯤꯛ ꯌꯨꯝ ꯂꯨꯔꯤꯁꯦ, ꯈꯥꯛꯀꯦ, ꯑꯗꯨꯝ ꯆꯥꯟꯅꯁꯨ ꯆꯥꯏ, ꯄꯟꯗꯤ ꯄꯟꯅꯤꯡꯗꯦ ꯍꯥꯏꯔꯒ ꯑꯗꯨꯝ ꯄꯟꯊꯣꯛꯏꯗꯅ, ꯑꯗꯨꯃꯥꯏꯅ ꯑꯩꯈꯣꯏꯁꯨ ꯈꯥꯛꯀꯦꯕ꯫ ꯃꯌꯥꯝꯅ ꯀꯩ ꯍꯥꯏꯅꯔꯤ ꯃꯌꯥꯝꯅ ꯑꯗꯨꯝ ꯈꯪꯕꯤꯔꯣꯕ꯫ ꯃꯅꯤꯄꯨꯔꯗ ꯍꯥꯏꯒꯦꯔꯥ, ꯏꯟꯗꯤꯌꯥꯗ ꯍꯥꯏꯒꯦꯔꯥ, ꯐꯒꯦꯔꯥ ꯐꯔꯣꯏꯒꯦꯔꯥ, ꯃꯈꯣꯏꯒꯤ ꯃꯥꯌꯣꯛꯇ ꯄ꯭ꯔꯖꯦꯟ ꯔꯨꯂꯤꯡ ꯒꯚꯔꯟꯃꯦꯟ, NDAꯒꯤ ꯂꯤꯗ ꯇꯧꯕ, BJP ꯂꯤꯗ ꯇꯧꯕ ꯑꯦꯂꯥꯌꯟꯁꯁꯤꯗꯒꯤ MLAꯁꯤꯡ, ꯃꯤꯅꯤꯁꯇꯔꯁꯤꯡ ꯃꯈꯣꯏꯒꯤ ꯃꯥꯌꯣꯛꯇ ꯆꯣꯡꯊꯣꯛ ꯆꯣꯡꯁꯤꯟ ꯃꯈꯣꯏꯅ ꯀꯤꯔꯤꯁꯤ ꯀꯩꯒꯤꯅꯣ ꯍꯥꯏꯕ ꯃꯇꯝꯗ, ED ꯍꯥꯏꯕ ꯑꯃ ꯂꯩꯔꯤꯑꯕ, ꯏꯟꯐꯣꯔꯁꯃꯦꯟ ꯗꯥꯏꯔꯦꯛꯇꯣꯔꯦꯠ ꯍꯥꯏꯕ ꯑꯃ, ꯃꯁꯤ ꯀꯤꯍꯜꯂꯦꯕ꯫ ꯑꯗꯨ ꯃꯅꯤꯄꯨꯔꯒꯤꯁꯨ MLA ꯃꯌꯥꯝ ꯑꯃ ꯃꯁꯤꯒꯤ ꯑꯀꯤꯕꯗꯨ ꯂꯩꯔꯝꯒꯅꯦꯕ꯫ ꯑꯗꯨ ꯑꯦꯅꯤꯋꯦ, ꯃꯇꯝꯅ ꯄꯨꯔꯛꯆꯅꯤ꯫ ꯇꯧꯕꯇꯕꯨ ꯉꯁꯥꯏ ꯍꯥꯏꯕꯗꯣ, CPIꯒꯤ ꯇꯥꯃꯣ, ꯑꯩꯈꯣꯏꯒꯤ ꯇꯥꯃꯣ ꯁꯣꯇꯤꯟꯅ ꯍꯥꯏꯕꯗ ꯌꯥꯝ ꯐꯖꯕ ꯏꯟꯁꯇꯤꯇ꯭ꯌꯨꯁꯟ ꯃꯌꯥꯝ ꯑꯃ ꯏꯟꯗꯤꯌꯥꯁꯤ ꯌꯣꯟꯊꯣꯛꯈ꯭ꯔꯦ ꯍꯥꯏꯕꯗ, ꯑꯣꯖꯥ ꯇꯣꯝꯆꯥꯅ ꯀꯥꯟꯅꯗ꯭ꯔꯦ, ꯁꯣꯊꯔꯦ, ꯒꯚꯔꯟꯃꯦꯟ ꯁ꯭ꯀꯨꯜ ꯐꯠꯇ꯭ꯔꯦ, ꯄ꯭ꯔꯥꯏꯚꯦꯠꯇ ꯆꯠꯍꯜꯂꯦ ꯍꯥꯏꯕꯗꯨꯗꯤ ꯄ꯭ꯔꯥꯏꯚꯦꯇꯥꯏꯖꯦꯁꯟꯗ ꯏꯟꯀꯔꯦꯖ ꯇꯧꯕ BJPꯒꯤ ꯑꯥꯏꯗꯤꯌꯣꯂꯣꯖꯤꯗꯨꯅꯅꯤ꯫ ꯂꯥꯏꯔꯕ ꯄ꯭ꯔꯖꯥ ꯀꯌꯥꯗꯤ ꯄ꯭ꯔꯥꯏꯚꯦꯠ ꯁ꯭ꯀꯨꯜꯗ ꯂꯥꯏꯔꯤꯛ ꯇꯝꯕ ꯉꯝꯗꯦꯕ꯫ ꯑꯗꯨꯗꯤ ꯂꯥꯏꯔꯕ ꯃꯨꯠꯂꯣ, ꯍꯥꯠꯂꯣ, ꯁꯤꯔꯣ ꯍꯥꯏꯕꯅꯦꯕ꯫ ꯒꯚꯔꯟꯃꯦꯟ ꯁ꯭ꯀꯨꯜ ꯐꯠꯇꯕꯁꯦ ꯀꯔꯤꯒꯤꯗꯃꯛꯇ ꯐꯠꯇ꯭ꯔꯤꯕꯅꯣ? ꯑꯣꯖꯥ ꯃꯇꯤꯛ ꯆꯥꯗꯕꯩꯔꯥ? ꯏꯟꯐ꯭ꯔꯥꯁ꯭ꯇ꯭ꯔꯛꯆꯔ ꯃꯇꯤꯛ ꯆꯥꯗꯕꯩꯔꯥ? ꯀꯩꯒꯤꯅꯣ ꯍꯥꯏꯔꯒ ꯆꯥꯎꯈꯠꯂꯒ ꯒꯚꯔꯟꯃꯦꯟ ꯁ꯭ꯀꯨꯜꯗꯨ ꯐꯒꯠꯅꯉꯥꯏ ꯍꯣꯠꯅꯒꯗꯕꯅꯤ ꯍꯥꯏꯕꯅꯤꯗ꯫ ꯑꯗꯨꯅ BJPꯒꯤ ꯑꯥꯏꯗꯤꯌꯣꯂꯣꯖꯤꯗ ꯃꯈꯣꯏꯅ ꯌꯥꯝ ꯃꯥꯡꯖꯤꯟ ꯊꯥꯕ ꯂꯩ꯫ ꯀꯩꯅꯣ? ꯃꯃꯤꯡ ꯍꯣꯟꯕ꯫ ꯍꯥꯟꯅꯒꯤ ꯂꯩꯔꯝꯕ ꯃꯃꯤꯡꯁꯤꯡꯁꯦ, ꯁꯤꯇꯤ ꯑꯣꯏꯒꯦꯔꯥ, ꯔꯦꯜꯋꯦ ꯁ꯭ꯇꯦꯁꯟ ꯑꯣꯏꯒꯦꯔꯥ, ꯑꯦꯌꯥꯔꯄꯣꯔꯠ ꯑꯣꯏꯒꯦꯔꯥ, ꯃꯃꯤꯡ ꯍꯣꯡꯗꯣꯛꯀꯅꯤ, ꯃꯃꯤꯡ꯫ ꯑꯗꯨꯒ ꯃꯈꯣꯏꯒꯤ ꯑꯅꯤꯁꯨꯕ ꯁ꯭ꯇꯦꯞ ꯑꯃꯅ ꯍꯤꯟꯗꯤꯅꯥꯏꯖꯦꯁꯟ ꯇꯧꯒꯗꯕ꯫ ꯑꯦꯅꯤ, ꯏꯚꯟ ꯃꯅꯤꯄꯨꯔ ꯌꯨꯅꯤꯚꯔꯁꯤꯇꯤꯗ ꯐꯥꯎꯕ ꯐꯥꯏꯜ ꯄ꯭ꯔꯣꯁꯦꯁꯁꯦ ꯍꯤꯟꯗꯤꯗ ꯏꯔꯛꯀꯗꯕꯅꯤ ꯇꯧꯈ꯭ꯔꯤꯗꯣ ꯊꯥ ꯈꯔꯒꯤ ꯃꯃꯥꯡꯗ꯫ ꯌꯦꯡꯉꯨꯀꯣ, ꯍꯤꯟꯗꯤꯅꯥꯏꯖꯦꯁꯟ ꯇꯧꯒꯗꯕꯅꯤ, ꯃꯃꯤꯡ ꯑꯣꯟꯊꯣꯛꯀꯗꯕꯅꯤ, ꯑꯗꯨꯒ ꯃꯈꯣꯏꯒꯤ ꯑꯥꯏꯗꯤꯌꯣꯂꯣꯖꯤꯁꯦ ꯇꯣꯉꯥꯜꯂꯤ, ꯏꯟꯗꯤꯌꯥꯒꯤ ꯁꯦꯀꯨꯂꯔꯤꯖꯝꯗ ꯆꯠꯇꯦꯗ꯫ ꯉꯁꯥꯏꯒꯤ ꯄ꯭ꯔꯤꯌꯥꯝꯕꯜꯗ, ꯀꯣꯟꯁꯇꯤꯇ꯭ꯌꯨꯁꯟꯒꯤ ꯄ꯭ꯔꯤꯌꯥꯝꯕꯜꯗ ꯁꯦꯀꯨꯂꯔꯤꯖꯝ ꯍꯥꯟꯅ ꯑꯩꯈꯣꯏꯒꯤ, ꯁꯦꯀꯨꯂꯔꯤꯖꯝ ꯅꯠꯇꯦ, ꯑꯩꯈꯣꯏꯒꯤ ꯀꯩꯅꯣꯗꯣ, ꯁꯣꯁꯤꯌꯦꯂꯤꯁꯇꯣ ꯍꯥꯞꯄꯝꯗꯦ ꯍꯥꯏꯕꯗꯣ ꯀꯣꯡꯒ꯭ꯔꯦꯁ ꯃꯇꯝꯗ ꯍꯥꯞꯄꯅꯦ, ꯑꯗꯨꯝꯗꯤ ꯄꯟꯕꯤꯔꯝꯗ꯭ꯔꯦ꯫ ꯀꯣꯡꯒ꯭ꯔꯦꯁ ꯃꯇꯝꯗ ꯍꯥꯞꯄꯅꯤ ꯁꯦꯀꯨꯂꯔ꯫ ꯃꯗꯨꯒꯤ ꯍꯧꯖꯤꯛ, ꯑꯦꯅꯤꯋꯦ, ꯀꯩꯁꯨ ꯀꯥꯏꯗꯦ꯫ ꯏꯟꯗꯤꯔꯥ ꯒꯥꯟꯙꯤꯅ ꯀꯣꯡꯒ꯭ꯔꯦꯁ ꯃꯇꯝꯗ ꯍꯥꯞꯄ ꯁꯦꯀꯨꯂꯔꯤꯖꯝ ꯍꯥꯏꯕ, ꯁꯣꯁꯤꯌꯦꯂꯤꯁ ꯍꯥꯏꯕ ꯑꯅꯤꯁꯦ ꯉꯁꯤ ꯃꯤꯁꯇꯔ ꯑꯣꯅꯔꯦꯕꯜ ꯅꯔꯦꯟꯗ꯭ꯔ ꯃꯣꯗꯤꯅ ꯃꯁꯤ ꯂꯧꯊꯣꯛꯀꯗꯕꯅꯦ, ꯀꯟꯅ ꯍꯣꯠꯅꯗꯅ ꯂꯧꯊꯣꯛꯉꯥꯏ ꯍꯣꯠꯅꯔꯤꯕꯅꯦꯕ, ꯑꯗꯨꯕꯨ ꯃꯥꯏ ꯄꯥꯛꯇ꯭ꯔꯤ꯫ ꯑꯗꯨꯅ ꯂꯨꯔꯤꯕ ꯄꯣꯠꯁꯤ, ꯂꯥꯛꯏꯕ ꯒꯚꯔꯟꯃꯦꯟꯠꯁꯦ ꯇꯦꯟꯒꯦꯔꯥ ꯁꯥꯡꯒꯦꯔꯥ ꯂꯩꯔꯤꯕ ꯈꯔꯁꯦ ꯌꯥꯝꯅ ꯐꯖꯕ, ꯑꯩꯈꯣꯏꯒꯤ ꯉꯁꯥꯏ ꯍꯥꯏꯖꯩꯗꯨꯅꯤ, ꯃꯅꯤꯄꯨꯔꯒꯤ ꯏꯟꯀ꯭ꯂꯨꯁꯤꯚ ꯑꯣꯏꯕ, ꯃꯅꯤꯄꯨꯔ ꯑꯁꯣꯏ ꯑꯉꯥꯝ ꯌꯥꯎꯗꯕ, ꯃꯅꯤꯄꯨꯔꯒꯤ ꯏꯟꯇꯤꯒ꯭ꯔꯤꯇꯤꯗ ꯐꯖꯅ ꯆꯦꯛꯁꯤꯟꯅ ꯇꯧꯔꯒꯗꯤ ꯄ꯭ꯔꯖꯥ ꯃꯌꯥꯝꯅ ꯊꯥꯒꯠꯅꯒꯅꯤ꯫ ꯇꯧꯕꯇꯕꯨ ꯁꯦꯟꯇꯔꯒꯤ BJPꯒꯤ ꯑꯥꯏꯗꯤꯌꯣꯂꯣꯖꯤꯁꯦ ꯍꯥꯟꯅꯒꯤ ꯆꯠꯊꯔꯛꯄ ꯂꯤꯆꯠꯇꯨꯒꯤ ꯃꯇꯨꯡ ꯏꯟꯅꯗꯤ ꯑꯩꯈꯣꯏꯗ ꯑꯀꯤꯕ ꯃꯌꯥꯝ ꯐꯥꯎꯖꯕꯗꯨꯅꯤ꯫ ꯂꯥꯛꯏꯕ ꯒꯚꯔꯟꯃꯦꯟꯠ ꯆꯤꯐ ꯃꯤꯅꯤꯁꯇꯔꯗ ꯅꯠꯇ꯭ꯔꯒ ꯑꯦꯅꯤ ꯗꯤꯄꯨꯇꯤ ꯆꯤꯐ ꯃꯤꯅꯤꯁꯇꯔ ꯃꯌꯥꯝꯁꯤꯗ ꯐꯩ ꯅꯠꯇ꯭ꯔꯒ ꯐꯠꯇꯦ ꯑꯩꯈꯣꯏ ꯀ꯭ꯔꯤꯇꯤꯁꯥꯏꯖ ꯇꯧꯔꯣꯏ꯫ ꯉꯁꯥꯏꯒꯤ ꯐꯩ ꯐꯠꯇꯦ ꯀ꯭ꯔꯤꯇꯤꯁꯥꯏꯖ ꯇꯧꯉꯥꯏ ꯈꯟꯅꯔꯤ ꯑꯗꯨ, ꯅꯣ, ꯅꯣ, ꯈꯟꯅꯕ ꯂꯩꯇꯦ꯫ ꯑꯗꯨꯒ ꯉꯁꯥꯏꯒꯤ ꯍꯥꯏ ꯀꯣꯔꯠꯇ ꯀꯦꯁ ꯊꯥꯕ ꯈꯣꯠꯄ, that is another matter. ꯃꯗꯨ ꯁꯔꯀꯥꯔ ꯁꯦꯝꯗ꯭ꯔꯤꯉꯩ ꯃꯃꯥꯡꯗ ꯊꯥꯕꯅꯤ꯫ ꯁꯔꯀꯥꯔ ꯍꯧꯖꯤꯛꯀꯤꯁꯤ ꯁꯦꯝꯃꯀꯥꯟꯗ ꯊꯥꯕ ꯅꯠꯇꯦ, ꯃꯗꯨꯅ ꯇꯣꯉꯥꯟꯕ ꯑꯃ ꯂꯩꯈ꯭ꯔꯦꯕ꯫ ꯑꯗꯨꯅ ꯍꯧꯖꯤꯛ ꯑꯩꯈꯣꯏꯒꯤ ꯑꯣꯅꯔꯦꯕꯜ ꯅꯧꯅ ꯆꯤꯐ ꯃꯤꯅꯤꯁꯇꯔ ꯑꯣꯏꯕꯤꯔꯕ ꯑꯣꯅꯔꯦꯕꯜ ꯁ꯭ꯔꯤ ꯋꯥꯏ ꯈꯦꯝꯆꯥꯟꯅ ꯂꯨꯆꯤꯡꯉꯒ ꯃꯇꯦꯛ ꯈꯔ ꯑꯇꯦꯟꯕ ꯀꯌꯥꯝ ꯁꯥꯡꯗꯣꯏꯅꯣ? ꯆꯍꯤ 5-10ꯗꯤ ꯅꯠꯇꯦ, ꯂꯥꯛꯏꯕ ꯍꯧꯖꯤꯛꯀꯤ ꯂꯩꯕ ꯑꯇꯦꯟꯕ ꯃꯇꯝꯁꯤꯅꯤ꯫ ꯁꯤꯒꯤ ꯃꯇꯝꯁꯤꯗ ꯖꯥꯇꯤ ꯐꯨꯔꯨꯞꯁꯤꯡꯁꯤ ꯅꯨꯡꯁꯤ ꯆꯥꯟꯅꯔꯒ ꯃꯅꯤꯄꯨꯔꯒꯤ ꯑꯄꯨꯟꯕ ꯁꯛꯇꯝꯁꯦ ꯀꯟꯅꯉꯥꯏ ꯍꯣꯠꯅꯔꯒ ꯑꯦꯁꯦꯝꯕ꯭ꯂꯤꯗ ꯃꯗꯨꯒꯤ ꯔꯤꯖꯣꯂꯨꯁꯟꯁꯦ ꯐꯖꯅ ꯄꯥꯁ ꯇꯧꯔꯒ ꯑꯩꯈꯣꯏꯒꯤ ꯐꯥꯔꯝ ꯁ꯭ꯇꯦꯟ ꯑꯃ ꯃꯥꯅ ꯂꯧꯕꯤꯔꯛꯀꯅꯤ ꯍꯥꯏꯅ ꯑꯁꯥ ꯇꯧꯏ꯫ ꯃꯗꯨ ꯂꯧꯔꯛꯄ ꯃꯇꯝꯗ ꯑꯩꯈꯣꯏ ꯀꯣꯡꯒ꯭ꯔꯦꯁꯀꯤꯗꯤ ꯑꯣꯜꯋꯦꯖ ꯑꯩꯈꯣꯏ ꯑꯦꯁꯦꯝꯕ꯭ꯂꯤꯗ ꯑꯩꯈꯣꯏꯒꯤ ꯑꯣꯅꯔꯦꯕꯜ ꯃꯦꯝꯕꯔꯁꯤꯡꯅ ꯁꯣꯏꯗꯅꯀꯤ ꯁꯄꯣꯔꯠ ꯇꯧꯒꯅꯤ ꯍꯥꯏꯅ ꯑꯁꯥ ꯇꯧꯏ꯫ ꯃꯃꯥꯡꯗꯁꯨ ꯁꯄꯣꯔꯠ ꯇꯧꯏ꯫ ꯑꯗꯨꯅ ꯃꯗꯨꯕꯨ BJPꯒꯤ ꯑꯥꯏꯗꯤꯌꯣꯂꯣꯖꯤꯗꯗꯤ ꯃꯗꯨ ꯑꯄꯨꯟꯕ ꯏꯟꯀ꯭ꯂꯨꯁꯤꯚ ꯑꯣꯏꯕꯁꯦ ꯃꯁꯤ ꯏꯇꯧ ꯇꯧꯔꯛꯇꯕ ꯃꯃꯥꯡꯗ ꯂꯩꯔꯤꯕ ꯈꯨꯇꯧ ꯈꯔꯗꯨꯅꯅꯤ꯫ ꯃꯗꯨ ꯍꯟꯗꯛꯀꯤ ꯂꯥꯛꯏꯕ ꯒꯚꯔꯟꯃꯦꯟꯠꯁꯤꯗꯗꯤ ꯇꯦꯟꯒꯦꯔꯥ ꯁꯥꯡꯒꯦꯔꯥ ꯑꯩꯈꯣꯏꯒꯤ ꯃꯅꯤꯄꯨꯔꯒꯤ ꯑꯄꯨꯟꯕꯒꯤ ꯑꯥꯏꯗꯤꯌꯥꯁꯤꯗꯗꯤ ꯆꯞ ꯆꯥꯅ ꯐꯤꯔꯦꯞ ꯑꯃ ꯂꯧꯕꯤꯌꯨ꯫ ꯀꯔꯤꯒꯨꯝꯕ ꯃꯗꯨ ꯂꯧꯔꯛꯇꯕ ꯇꯥꯔꯒꯗꯤ ꯑꯩꯈꯣꯏ ꯗꯥꯏꯇ ꯂꯩꯕ ꯁꯤꯇꯤꯖꯦꯟ ꯑꯃ ꯑꯣꯏꯅ ꯑꯩꯈꯣꯏꯁꯨ ꯃꯗꯨꯗꯤ ꯀꯩꯒꯨꯝꯕ ꯈꯔꯗꯤ ꯑꯩꯈꯣꯏ ꯃꯔꯣꯟ ꯊꯣꯛꯂꯛꯄ ꯇꯥꯕꯅꯦ ꯍꯥꯏꯁꯤ꯫ ꯑꯣꯖꯥ, ꯁꯣꯝꯗ ꯑꯩꯈꯣꯏꯒꯤ ꯍꯥꯟꯅꯒꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯇꯧꯔꯒ ꯂꯩꯔꯝꯕꯁꯤꯡꯗꯨꯒꯤ ꯃꯔꯛꯇꯒꯤ ꯍꯧꯖꯤꯛ ꯄꯣꯄꯨꯂꯔ ꯒꯚꯔꯟꯃꯦꯟꯠꯇ ꯌꯥꯎꯔꯛꯑꯕꯅꯤ꯫ ꯑꯗꯨ ꯑꯣꯏꯇꯥꯔꯒꯗꯤ ꯍꯧꯖꯤꯛ ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯇꯧꯔꯝꯕꯁꯤꯡꯗꯒꯤ ꯃꯔꯛꯁꯤꯗ ꯑꯩꯈꯣꯏꯒꯤ ꯃꯅꯤꯄꯨꯔ ꯒꯚꯔꯟꯃꯦꯟꯠ ꯁꯦꯝꯕ ꯃꯇꯝꯗ ꯌꯥꯎꯔꯛꯑꯕꯅꯤꯅ ꯑꯩꯈꯣꯏꯒꯤ ꯍꯧꯖꯤꯛ ꯃꯅꯤꯄꯨꯔꯗ ꯅꯣꯔꯃꯦꯜꯁꯤ ꯍꯟꯖꯤꯜꯂꯛꯄ ꯌꯥꯕꯒꯤ ꯄꯣꯁꯤꯕꯤꯂꯤꯇꯤꯁꯦ, ꯄꯔꯁꯦꯟꯇꯦꯖꯁꯦ ꯋꯥꯡꯉꯦ ꯍꯥꯏꯅ ꯈꯟꯕ ꯌꯥꯕ꯭ꯔꯣ ꯑꯣꯖꯥ? ꯑꯩꯈꯣꯏꯒꯤ ꯃꯃꯥꯡꯗ ꯑꯩꯈꯣꯏꯒꯤ ꯃꯅꯤꯄꯨꯔ ꯒꯚꯔꯟꯃꯦꯟꯠ ꯁꯦꯝꯕ ꯃꯇꯝꯗ ꯁꯨꯡꯌꯥꯎ ꯌꯥꯎꯔꯣꯏ, ꯑꯩꯈꯣꯏꯒꯤ ꯂꯤꯗꯔ ꯄꯥꯝꯗꯦ ꯍꯥꯏꯕꯒꯤ ꯑꯄꯣꯖ ꯇꯧꯔꯒ ꯑꯗꯨꯝ ꯂꯩꯔꯝꯕ ꯍꯥꯏꯕ ꯇꯥꯔꯦ, ꯏꯟꯇꯤꯒ꯭ꯔꯤꯇꯤꯁꯦ ꯊꯨꯒꯥꯏꯅꯕꯒꯤ ꯋꯥ ꯑꯗꯨꯝ ꯉꯥꯡꯉ ꯂꯩꯔꯝꯕꯗꯣ ꯍꯧꯖꯤꯛꯇꯤ ꯃꯅꯤꯄꯨꯔꯒꯤ ꯑꯄꯨꯟꯕꯒꯤ ꯑꯣꯏꯕ ꯑꯩꯈꯣꯏꯒꯤ ꯒꯚꯔꯟꯃꯦꯟꯠ ꯑꯃꯈꯛ ꯐꯣꯔꯝ ꯇꯧꯕ ꯃꯇꯝꯗ ꯌꯥꯎꯔꯛꯑꯕꯅꯤ, ꯑꯣꯠ ꯇꯦꯀꯤꯡ ꯐꯥꯎꯕ ꯇꯧꯈ꯭ꯔꯕꯅꯤ꯫ ꯑꯗꯨ ꯑꯣꯏꯇꯥꯔꯒꯗꯤ ꯃꯅꯤꯄꯨꯔꯗ ꯂꯩꯔꯝꯕ ꯏꯁꯨ, ꯀ꯭ꯔꯥꯏꯁꯤꯁ ꯍꯥꯏꯕ ꯇꯥꯔꯦ, ꯃꯁꯤ ꯅꯣꯔꯃꯦꯜꯁꯤꯗ ꯂꯥꯛꯅꯕꯒꯤ ꯃꯥꯡꯂꯣꯝꯗ ꯆꯪꯁꯤꯜꯂꯦ ꯍꯥꯏꯅ ꯈꯟꯕ ꯌꯥꯕ꯭ꯔꯥ ꯑꯣꯖꯥ? ꯀꯃꯥꯏꯅ ꯊꯝꯕꯤꯅꯤꯡꯉꯤ? ꯑꯗꯨꯕꯨ ꯃꯔꯛꯁꯤꯗꯗꯤ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯗꯨꯝ ꯁ꯭ꯇꯤꯛ ꯇꯧꯔꯒ ꯂꯩꯕꯗꯤ ꯑꯗꯨꯝ ꯌꯥꯎꯔꯤꯕꯅꯤ꯫ ꯏꯚꯟ ꯑꯩꯈꯣꯏ ꯑꯦꯛꯖꯥꯝꯄꯜ ꯑꯣꯏꯅ ꯍꯥꯏꯔꯕꯗ ꯑꯩꯈꯣꯏ ꯄꯥꯎꯂꯩꯂꯦꯟ ꯍꯥꯎꯀꯤꯞ ꯑꯗꯨꯃꯛ ꯁ꯭ꯇꯤꯛ ꯇꯧꯔꯒ ꯂꯩꯔꯤ꯫ ꯑꯣꯖꯥ, ꯀꯃꯥꯏꯅ ꯊꯝꯕꯤꯅꯤꯡꯉꯤ? ꯑꯩꯈꯣꯏꯒꯤ ꯏꯟꯗꯤꯌꯥꯗ ꯄꯥꯜꯂꯤꯕ, ꯍꯧꯖꯤꯛ ꯄꯥꯜꯂꯤꯕ BJP alliance ꯍꯥꯏꯕ ꯇꯥꯔꯦ, ꯃꯔꯨꯑꯣꯏꯅ BJP, ꯃꯅꯤꯄꯨꯔꯗꯁꯨ BJPꯒꯤ ꯂꯩꯔꯤꯕꯁꯤ ꯃꯈꯣꯏꯅ ꯇꯧꯒꯦ ꯈꯜꯂꯗꯤ ꯑꯩꯈꯣꯏꯒꯤ ꯑꯣꯏꯊꯣꯛꯇꯕ ꯍꯥꯏꯗꯣ ꯂꯩꯇꯦ ꯍꯥꯏꯕꯗꯧꯅ ꯃꯈꯣꯏꯗ ꯊꯥꯖꯗꯕ ꯃꯌꯥꯝ ꯇꯧꯏ꯫ ꯏꯟꯗꯤꯌꯥꯒꯤ ꯄ꯭ꯔꯖꯥꯅ ꯁꯨꯛꯊꯥ ꯊꯥꯖꯗꯕ ꯊꯕꯛ ꯌꯥꯝ ꯇꯧꯏ꯫ ꯑꯗꯨꯒ ꯃꯅꯤꯄꯨꯔꯗꯁꯨ ꯃꯅꯤꯄꯨꯔ ꯄ꯭ꯔꯖꯥꯅ ꯁꯨꯛꯊꯥ ꯊꯥꯖꯗꯕ ꯉꯥꯛꯇꯅꯤ꯫ PR ꯃꯈꯣꯏꯅ ꯊꯝꯃꯦ꯫ ꯗꯤꯜꯂꯤꯗ ꯄ꯭ꯔꯞ ꯄ꯭ꯔꯞ ꯆꯠꯂꯨꯕ ꯁꯤꯒꯅꯦꯆꯔꯗꯨ ꯄ꯭ꯔꯞ ꯄ꯭ꯔꯞ ꯅꯣꯡꯉꯥꯜꯂ ꯄꯨꯔꯛꯑꯒ, ꯑꯦꯌꯥꯔꯄꯣꯔꯠꯇꯒꯤ ꯄꯨꯔꯛꯑꯒ ꯒꯣꯚꯔꯅꯔꯒꯤꯗ ꯆꯪꯉꯒ ꯁꯦ ꯁꯦꯅ ꯔꯤꯖꯥꯏꯟ ꯇꯧꯍꯜꯂꯦ꯫ ꯑꯦꯅꯤꯃꯦꯇꯦꯗ ꯁꯁꯄꯦꯟꯁꯟ ꯊꯝꯃꯦ꯫ ꯅꯨꯃꯤꯠ 4ꯅꯤ ꯑꯃ ꯗꯥꯔꯛ ꯗꯦ ꯀꯟꯐ꯭ꯌꯨꯖ ꯁ꯭ꯇꯦꯁꯟꯗ ꯊꯝꯃꯦ꯫ ꯄ꯭ꯔꯖꯥ ꯃꯌꯥꯝꯅ ꯍꯪꯉꯤ, ꯀꯔꯤꯅꯣ? ꯊꯥ 6 6 PRꯁꯤ ꯊꯝꯃꯒ ꯍꯟꯗꯛ ꯆꯍꯤ ꯑꯃ ꯐꯥꯒꯗꯧꯔꯦ, ꯅꯨꯃꯤꯠ ꯈꯔꯅꯤꯇ ꯉꯥꯏꯔꯀꯥꯟꯁꯤꯗ ꯄꯨꯗꯨ ꯄꯨꯗꯨ ꯀꯧꯔꯒ ꯀꯔꯝꯕ ꯁꯤꯁꯇꯦꯝꯗ ꯈꯜꯂꯤꯕꯅꯣ? ꯑꯍꯤꯡ ꯑꯃꯗ ꯁꯤ ꯈꯜꯂꯦ, ꯅꯣꯡꯉꯥꯜꯂ ꯈꯨꯗꯛꯇ ꯄꯨꯔꯥ ꯋꯥꯁꯛꯑꯦ꯫ ꯋꯥꯁꯛꯄ ꯂꯣꯏꯔꯒ ꯍꯧꯖꯤꯛ ꯉꯁꯤ ꯑꯦꯁꯦꯝꯕ꯭ꯂꯤ ꯃꯤꯐꯝ ꯍꯧꯔꯦ, ꯒꯚꯔꯅꯔ ꯑꯦꯗ꯭ꯔꯦꯁ ꯄꯤꯔꯦ꯫ ꯇꯝ ꯑꯩꯈꯣꯏꯒꯤ ꯂꯥꯟ ꯇꯧꯔꯤꯉꯩ ꯃꯅꯨꯡꯗ ꯋꯥꯔ ꯐꯨꯇꯤꯡꯗ ꯖꯔ ꯇꯧꯋꯦ꯫ ꯀꯔꯤ ꯑꯣꯏꯔꯒꯗꯧꯅꯣ ꯈꯪꯗꯦ꯫ ꯑꯐꯕꯗꯤ ꯑꯣꯏꯍꯟꯅꯤꯡꯉꯤ, ꯑꯐꯕꯗꯤ ꯑꯣꯏꯍꯟꯅꯤꯡꯉꯤ꯫ ꯑꯗꯨꯒ ꯄꯣꯔꯠꯐꯣꯂꯤꯑꯣꯁꯨ ꯑꯉꯛ ꯑꯉꯛꯄꯅꯤ꯫ ꯏꯟꯗꯤꯌꯥꯗ ꯃꯅꯤꯄꯨꯔꯁꯤ ꯑꯄꯤꯛꯄ ꯁ꯭ꯇꯦꯠ ꯑꯃ, ꯁ꯭ꯀ꯭ꯋꯥꯔ ꯀꯤꯂꯣꯃꯤꯇꯔ 22,327 ꯁ꯭ꯀ꯭ꯋꯥꯔ ꯀꯤꯂꯣꯃꯤꯇꯔ ꯈꯛꯇꯅꯤ꯫ ꯏꯟꯗꯤꯌꯥꯒꯤ ꯈ꯭ꯋꯥꯏꯗꯒꯤ ꯆꯥꯎꯕ ꯗꯤꯁꯇ꯭ꯔꯤꯛꯁꯤ ꯒꯨꯖꯔꯥꯠꯀꯤ ꯀꯨꯠꯁ ꯍꯥꯏꯕ ꯗꯤꯁꯇ꯭ꯔꯤꯛꯁꯤꯅꯤ꯫ ꯁ꯭ꯀ꯭ꯋꯥꯔ ꯀꯤꯂꯣꯃꯤꯇꯔ 45,000 ꯍꯦꯟꯅ ꯂꯩ꯫ ꯃꯤ ꯂꯥꯈ 22 ꯍꯦꯟꯅ ꯂꯩ꯫ ꯑꯗꯩ ꯃꯅꯤꯄꯨꯔꯒꯨꯝꯕ ꯗꯕꯜ ꯍꯦꯟꯅ ꯆꯥꯎꯋꯦꯕ꯫ ꯏꯟꯗꯤꯌꯥꯒꯤ ꯂꯦ ꯗꯤꯁꯇ꯭ꯔꯤꯛꯁꯤ, ꯂꯦꯗ ꯂꯩ, ꯂꯦ ꯗꯤꯁꯇ꯭ꯔꯤꯛꯁꯤ ꯁ꯭ꯀ꯭ꯋꯥꯔ ꯀꯤꯂꯣꯃꯤꯇꯔ 45,000 ꯆꯥꯎꯋꯦ, ꯄꯥꯛ ꯆꯥꯎꯋꯦ꯫ ꯃꯅꯤꯄꯨꯔ ꯄꯤꯛꯈ꯭ꯔꯕꯁꯤꯗ ꯆꯤꯐ ꯃꯤꯅꯤꯁꯇꯔ ꯉꯥꯛꯇ ꯑꯣꯏꯈ꯭ꯔꯦꯕ꯫ ꯑꯗꯨꯁꯨ ꯀꯔꯝꯕ ꯃꯑꯣꯡꯒꯤ, ꯍꯣꯏ, ꯃꯅꯤꯡ ꯊꯨꯡꯍꯟꯅꯉꯥꯏꯒꯤ, ꯐꯨꯔꯨꯞ ꯈꯨꯗꯤꯡꯒꯤ ꯃꯅꯤꯡ ꯊꯨꯡꯍꯟꯅꯉꯥꯏꯒꯤ ꯑꯣꯏꯔꯝꯕꯗꯤ ꯌꯥꯏ, ꯌꯥꯝ ꯐꯩ꯫ ꯆꯤꯐ ꯃꯤꯅꯤꯁꯇꯔꯁꯤꯗꯤ ꯑꯦꯅꯤ ꯀꯝꯃꯨꯅꯤꯇꯤ ꯈꯨꯗꯤꯡꯒꯤ, ꯀꯝꯃꯨꯅꯤꯇꯤ 36ꯇ ꯆꯤꯐ ꯃꯤꯅꯤꯁꯇꯔ 36 ꯌꯦꯟꯕ ꯉꯝꯃꯗꯤ ꯈ꯭ꯋꯥꯏꯗꯒꯤ ꯐꯒꯅꯦꯅ ꯈꯜꯂꯦ꯫ ꯃꯅꯤꯄꯨꯔꯗ ꯀꯝꯃꯨꯅꯤꯇꯤ 36 ꯁꯨꯏ ꯍꯥꯏꯕ ꯉꯝꯕꯁꯦ ꯍꯟꯗꯛꯀꯤ ꯀꯣꯡꯒ꯭ꯔꯦꯁꯀꯤ ꯋꯥ ꯅꯠꯇꯕ, ꯀꯣꯡꯒ꯭ꯔꯦꯁꯀꯤꯗꯤ ꯍꯥꯟꯅ ꯑꯗꯨꯝ ꯈꯪꯉꯦ꯫ BJP ꯄꯥꯜꯂꯛꯄꯗꯒꯤ ꯍꯟꯗꯛꯀꯤ ꯆꯤꯐ ꯃꯤꯅꯤꯁꯇꯔꯁꯤꯅ ꯃꯁꯤꯡꯕꯨꯗꯤ ꯁꯨꯅ ꯍꯥꯏꯔꯝꯃꯦ꯫ ꯃꯁꯤ ꯑꯩꯈꯣꯏꯅ TV ꯗꯤꯁꯀꯁꯟꯗꯁꯨ ꯀꯝꯃꯨꯅꯤꯇꯤ ꯃꯁꯤꯡꯁꯤ ꯍꯥꯏꯈꯤꯕꯗꯒꯤ ꯍꯥꯟꯅꯒꯤ ꯒꯥꯇꯨꯗꯤ 33, 34, 34, 5 ꯍꯥꯏꯅ ꯁꯨꯔ ꯁꯨꯔ ꯅꯩꯌꯦꯕ꯫ ꯍꯧꯖꯤꯛꯇꯤ ꯈꯔꯕꯨ, ꯑꯗꯣ ꯌꯥꯝ ꯐꯩ, ꯒꯚꯔꯟꯃꯦꯟ ꯑꯃ ꯁꯦꯝꯕꯁꯦ, ꯄꯣꯄꯨꯂꯔ ꯒꯚꯔꯟꯃꯦꯟ꯫ ꯇꯧꯕꯇꯕꯨ ꯄꯣꯄꯨꯂꯔ ꯒꯚꯔꯟꯃꯦꯟꯁꯤ ꯑꯩꯈꯣꯏꯒꯤ ꯍꯥꯟꯅ ꯂꯩꯔꯝꯃꯤꯕ BJPꯒꯤ ꯑꯃꯗꯤ BJPꯒ ꯆꯠꯃꯤꯟꯅꯔꯤꯕ ꯃꯤꯁꯤꯡꯗꯨꯗ, ꯗꯣꯜꯁꯤꯡꯗꯨꯗ ꯑꯗꯨꯝ ꯁꯦꯝꯕ ꯇꯥꯔꯒꯗꯤ, ꯉꯁꯥꯏꯒꯤ ꯑꯣꯜ ꯋꯥꯏꯟ, ꯅ꯭ꯌꯨ ꯕꯣꯇꯜ ꯍꯥꯏꯅ ꯕꯣꯇꯜꯗꯨ ꯈꯛ ꯁꯤꯟꯕ, ꯌꯨꯅ ꯍꯥꯟꯅꯒꯤꯗꯨ ꯑꯗꯨꯝ ꯑꯣꯏꯕꯒꯤ ꯐꯤꯕꯝꯗ, ꯍꯥꯟꯅꯒꯤ ꯇ꯭ꯔꯦꯟꯗꯨꯗ ꯑꯗꯨꯝ ꯂꯩꯕ ꯇꯥꯔꯒꯗꯤ, ꯀꯔꯝꯕ ꯀꯟꯗꯤꯁꯟ, ꯀꯔꯝꯕꯗ ꯍꯣꯡꯉꯒꯦ ꯍꯥꯏꯕꯅꯤ, ꯀꯔꯝꯕ ꯆꯦꯟꯖꯦꯁ ꯂꯥꯛꯄꯅꯣ? ꯂꯥꯟ ꯇꯧꯅꯍꯟꯕ ꯍꯥꯏꯔꯦ, ꯏꯟꯗꯤꯌꯥ ꯒꯚꯔꯟꯃꯦꯟꯅ ꯍꯥꯏ, ꯅꯈꯣꯏ ꯃꯁꯦꯟ ꯇꯧꯅꯍꯟꯕꯅꯤ, ꯅꯈꯣꯏ ꯃꯁꯦꯟꯅ ꯇꯧꯅꯕꯅꯤ ꯍꯥꯏ꯫ PR ꯊꯝꯕꯁꯤꯅ ꯀꯅꯥꯅ ꯊꯝꯕꯅꯤ? ꯃꯈꯣꯏꯅ ꯊꯝꯃꯦ꯫ PR ꯂꯧꯊꯣꯛꯄꯁꯨ ꯃꯈꯣꯏꯅ ꯂꯧꯊꯣꯛꯑꯦ꯫ ꯍꯧꯖꯤꯛ ꯁꯦꯝꯒꯗꯣꯏꯗꯨꯁꯨ ꯁꯨꯞꯅꯒꯤ ꯆꯤꯐ ꯃꯤꯅꯤꯁꯇꯔꯗꯨ ꯍꯣꯡꯗꯣꯛꯄ ꯈꯛꯇꯅꯦꯕ꯫ ꯃꯤꯗꯤ ꯁꯦꯝ ꯃꯤ ꯉꯥꯛꯇꯅꯦꯕ꯫ ꯍꯣꯏ, ꯍꯦꯟꯅ ꯐꯕ ꯑꯣꯏꯔꯛꯄꯁꯨ ꯌꯥꯏ꯫ ꯑꯗꯨ ꯇꯍꯥ ꯇꯍꯥ ꯇꯧꯔꯤꯕ ꯃꯑꯣꯡꯁꯦ, ꯁꯤꯗꯤ ꯉꯁꯥꯏꯒꯤ ꯑꯦꯁꯦꯝꯕ꯭ꯂꯤꯒꯤ ꯃꯇꯝꯁꯤ ꯆꯍꯤ ꯑꯃ ꯃꯄꯨꯡ ꯐꯥꯈꯤꯗꯧꯔꯦ꯫ ꯑꯦꯅꯤꯃꯦꯇꯦꯗ ꯁꯁꯄꯦꯟꯁꯟꯁꯤ ꯆꯍꯤ ꯑꯃ, ꯐꯦꯕ꯭ꯔꯨꯋꯥꯔꯤ ꯇꯥꯡ 13ꯗ ꯆꯍꯤ ꯑꯃ ꯃꯄꯨꯡ ꯐꯥꯔꯦ꯫ 6 6, ꯑꯅꯤꯔꯛ ꯊꯥ 6 6 ꯁꯥꯡꯗꯣꯛꯑꯒ, ꯑꯗꯨꯒꯤ ꯃꯇꯨꯡꯗꯗꯤ ꯑꯣꯟꯂꯤ ꯀꯟꯗꯤꯁꯟ ꯑꯅꯤꯈꯛꯇꯗ, ꯅꯦꯁꯅꯦꯜ ꯏꯃꯥꯔꯖꯦꯟꯁꯤꯒꯨꯝꯕ ꯂꯥꯛꯄ, ꯅꯠꯇ꯭ꯔꯒꯅ ꯏꯂꯦꯛꯁꯟ ꯀꯃꯤꯁꯟ ꯑꯣꯐ ꯏꯟꯗꯤꯌꯥꯅ ꯃꯗꯨꯒꯤ ꯖꯒꯥꯗꯣ, ꯃꯗꯨꯒꯤ ꯁ꯭ꯇꯦꯠꯇꯨ ꯏꯂꯦꯛꯁꯟ ꯇꯧꯕ ꯌꯥꯔꯣꯏ ꯀꯥꯏꯅ ꯑꯗꯨꯝꯕ ꯕꯦꯁꯤꯁ ꯔꯤꯄꯣꯔꯠ ꯅꯠꯇꯅꯗꯤ ꯑꯦꯅꯤꯃꯦꯇꯦꯗ ꯁꯁꯄꯦꯟꯁꯟꯁꯤ ꯁꯥꯡꯗꯣꯛꯄ ꯌꯥꯔꯣꯏꯗꯣꯏꯅꯤ, ꯑꯦꯁꯦꯝꯕ꯭ꯂꯤ ꯗꯤꯖꯣꯜꯕ ꯇꯧꯒꯗꯣꯏꯅꯤ꯫ ꯑꯗꯨꯅ MLAꯁꯤꯡꯒꯤ ꯊꯋꯥꯏ ꯀꯟꯅꯉꯥꯏꯒꯤ, BJPꯒꯤ ꯏꯖꯠ ꯀꯟꯅꯉꯥꯏꯒꯤ ꯍꯣꯠꯅꯕꯒꯤ ꯇꯍꯥ ꯇꯍꯥ ꯁꯔꯀꯥꯔ ꯁꯦꯝꯕ ꯇꯥꯔꯒꯗꯤ ꯃꯗꯨ ꯂꯥꯏꯕꯛ ꯊꯤꯒꯅꯦꯕ꯫ ꯑꯗꯨꯅ ꯍꯧꯖꯤꯛ ꯂꯥꯛꯏꯕ ꯒꯚꯔꯟꯃꯦꯟꯠꯁꯤ ꯉꯔꯥꯡꯈꯛ ꯆꯤꯐ ꯃꯤꯅꯤꯁꯇꯔ ꯋꯥꯁꯛꯑꯒ ꯍꯧꯖꯤꯛ ꯀꯦꯕꯤꯅꯦꯠ ꯀꯅꯥ ꯀꯅꯥ ꯌꯥꯎꯗꯣꯏꯅꯣ ꯈꯪꯗ꯭ꯔꯤ, ꯑꯗꯒꯤ ꯑꯇꯣꯞ ꯑꯇꯣꯞꯄ ꯗꯤꯄꯨꯇꯤ ꯆꯤꯐ ꯃꯤꯅꯤꯁꯇꯔ ꯀꯌꯥ ꯍꯥꯄꯛꯀꯗꯣꯏꯅꯣꯁꯨ ꯑꯩꯈꯣꯏ ꯈꯪꯗ꯭ꯔꯤꯀꯣ, ꯗꯤꯄꯨꯇꯤ ꯆꯤꯐ ꯃꯤꯅꯤꯁꯇꯔꯁꯦ꯫ ꯑꯗꯣ ꯀꯃꯥꯏꯅ ꯇꯧꯒꯗꯣꯏꯅꯣ ꯈꯪꯗ꯭ꯔꯤ꯫ ꯑꯗꯨꯅ ꯃꯁꯤ ꯑꯩꯈꯣꯏ ꯌꯥꯝ ꯑꯦꯗꯚꯥꯟꯁ ꯑꯣꯏꯅ ꯑꯩꯈꯣꯏꯅ ꯁꯤꯅ ꯑꯗꯨ ꯑꯣꯏꯕ, ꯑꯗꯨ ꯑꯣꯏꯕ ꯍꯥꯏꯗꯤ ꯍꯥꯏꯅꯤꯡꯗꯦ꯫ ꯇꯧꯕꯇꯕꯨ ꯁꯥꯟꯇꯤ ꯑꯣꯏꯔꯛꯅꯉꯥꯏ ꯍꯣꯠꯅꯕꯗ ꯂꯧꯕ ꯊꯧꯗꯥꯡꯗꯨ ꯊꯃꯣꯏ ꯁꯦꯡꯅ ꯁ꯭ꯄꯤꯔꯤꯠ ꯑꯃꯗ ꯑꯩꯈꯣꯏꯒꯤ ꯀꯦꯕꯤꯅꯦꯠ ꯀꯣꯂꯤꯛꯇ ꯌꯥꯎꯃꯤꯟꯅꯔꯤꯕ ꯑꯣꯅꯔꯦꯕꯜ ꯁꯥꯔ ꯃꯦꯗꯥꯝꯁꯤꯡ ꯑꯗꯨꯁꯨ ꯃꯅꯤꯄꯨꯔꯒꯤ ꯀꯟꯃꯤꯟꯅꯒꯗꯕꯅꯤꯀꯣ ꯍꯥꯏꯕ ꯗꯤꯁꯤꯖꯟꯁꯦ ꯑꯩꯒꯤ ꯃꯣꯠꯇꯗꯤ ꯃꯅꯤꯄꯨꯔꯗ, ꯃꯅꯤꯄꯨꯔꯁꯤ ꯃꯆꯦꯠ ꯃꯀꯥꯏ ꯇꯧꯕ ꯌꯥꯔꯣꯏ, any kind of administration separate ꯇꯧꯕ ꯌꯥꯔꯣꯏ ꯍꯥꯏꯕꯁꯦ ꯍꯧꯖꯤꯛ ꯑꯦꯁꯦꯝꯕ꯭ꯂꯤ ꯀꯦꯕꯤꯅꯦꯠ ꯉꯔꯥꯡꯗꯒꯤ ꯐꯝꯕ ꯍꯧꯈ꯭ꯔꯦ꯫ ꯍꯧꯖꯤꯛ ꯑꯦꯁꯦꯝꯕ꯭ꯂꯤ ꯐꯝꯕ ꯀꯥꯟꯗꯅꯦ, ꯔꯤꯖꯣꯂꯨꯁꯟ ꯑꯍꯥꯟꯕ ꯍꯌꯦꯡ ꯑꯝꯇ ꯂꯧꯔꯣ꯫ ꯍꯧꯖꯤꯛ MLA ꯃꯌꯥꯝ ꯍꯌꯦꯡ ꯄꯨꯟꯗꯧꯔꯦꯅ꯫ ꯁꯤꯗ ꯑꯍꯥꯟꯕꯗ ꯔꯤꯖꯣꯂꯨꯁꯟ, ꯃꯅꯤꯄꯨꯔ ꯀꯥꯏꯕ ꯌꯥꯔꯣꯏ, ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯑꯦꯅꯤ ꯀꯥꯏꯟ ꯑꯣꯐ ꯇꯦꯔꯤꯇꯣꯔꯤꯌꯦꯜ ꯑꯣꯏꯒꯦꯔꯥ, ꯗꯤꯁꯇ꯭ꯔꯤꯛ ꯑꯣꯏꯒꯦꯔꯥ, ꯌꯨꯅꯤꯌꯟ ꯑꯣꯏꯒꯦꯔꯥ, ꯗꯤꯃꯥꯟ ꯑꯃꯠꯇ ꯇꯧꯕ ꯌꯥꯔꯣꯏ, ꯃꯁꯤ ꯇꯧꯕ ꯌꯥꯔꯣꯏ, ꯃꯁꯤ ꯍꯥꯏꯅ ꯍꯌꯦꯡꯃꯛ ꯔꯤꯖꯣꯂꯨꯁꯟ ꯍꯌꯦꯡꯒꯤ ꯑꯦꯁꯦꯝꯕ꯭ꯂꯤꯗ ꯄꯨꯟꯃꯤꯟꯅꯔꯣ, ꯂꯧꯔꯣꯅ꯫ ꯑꯗꯨ ꯂꯧꯔꯒ ꯃꯗꯨꯒꯤ ꯔꯤꯖꯣꯂꯨꯁꯟꯁꯦ ꯁꯦꯟꯇꯔꯗꯁꯨ ꯊꯥꯒꯗꯕꯅꯦꯕ꯫ ꯃꯗꯨꯅꯦꯕ ꯑꯩꯈꯣꯏꯅ ꯑꯍꯥꯟꯕ ꯗꯔꯀꯥꯔ ꯂꯥꯛꯏꯁꯦ꯫ ꯑꯗꯨꯗꯤ ꯅꯠꯇꯅ ꯆꯥꯎꯈꯠ ꯊꯧꯔꯥꯡ ꯑꯗꯨ ꯑꯁꯤ ꯁꯔꯀꯥꯔꯒꯤ ꯍꯧꯖꯤꯛ ꯃꯤꯅꯤꯁꯇꯔ ꯄꯤꯕ ꯄꯤꯗꯕ ꯑꯗꯨꯒꯤ ꯀꯣꯏꯁꯟ ꯅꯠꯇꯦꯕ꯫ ꯃꯅꯤꯄꯨꯔꯒꯤ ꯃꯌꯥꯝꯅ ꯈꯪꯃꯤꯟꯅꯔꯤꯕ ꯑꯥꯏꯗꯤꯌꯥ ꯑꯣꯐ ꯃꯅꯤꯄꯨꯔꯗ ꯃꯆꯦꯠ ꯀꯥꯏꯕ ꯌꯥꯔꯣꯏ ꯍꯥꯏꯕꯁꯤ, ꯃꯁꯤ ꯑꯦꯁꯦꯝꯕ꯭ꯂꯤꯗ ꯑꯍꯥꯟꯕ ꯂꯧꯕ, ꯃꯁꯤ ꯑꯍꯥꯟꯕ ꯈꯨꯠ ꯊꯥꯕ ꯑꯣꯏꯒꯗꯕꯅꯦꯕ꯫ ꯑꯗꯨ ꯅꯠꯇꯕ ꯇꯥꯔꯒꯗꯤ ꯁꯨꯝ ꯗꯤꯂꯦ ꯐꯔꯦ ꯇꯧꯔꯒꯗꯤ ꯏꯂꯦꯛꯁꯟꯒꯤ ꯃꯇꯝ ꯉꯥꯏꯕ ꯑꯣꯏꯅ ꯃꯇꯦꯛ ꯑꯃ ꯄꯋꯥꯔ ꯄꯥꯏꯍꯧꯗ ꯌꯥꯗꯦꯅ ꯇꯧꯕ ꯑꯣꯏꯔꯒꯗꯤ ꯗ꯭ꯔꯃꯥꯒꯤ ꯒꯚꯔꯟꯃꯦꯟ ꯇꯥꯍꯜꯂꯒꯗꯤ ꯑꯩꯈꯣꯏ ꯌꯥꯝ ꯂꯥꯏꯕꯛ ꯊꯤꯕ ꯑꯣꯏꯒꯅꯤ꯫ ꯃꯗꯨ ꯇꯧꯍꯟꯖꯅꯤꯡꯗꯦ꯫ ꯐ꯭ꯌꯨꯆꯔꯒꯤ, ꯃꯅꯤꯄꯨꯔꯒꯤ ꯐ꯭ꯌꯨꯆꯔꯁꯦ ꯍꯧꯖꯤꯛ ꯂꯩꯔꯤꯕ ꯃꯈꯣꯏꯒꯤ BJP ꯑꯃꯗꯤ ꯃꯈꯣꯏꯒ ꯆꯠꯃꯤꯟꯅꯔꯤꯕ ꯄꯥꯔꯇꯤ MLAꯁꯤꯡꯁꯦ ꯃꯈꯣꯏꯒꯤ ꯌꯥꯝꯅ ꯁꯤꯟꯁꯤꯌꯔꯂꯤ ꯃꯈꯣꯏꯅ ꯌꯥꯝꯅ ꯆꯨꯝꯅ ꯇꯧꯕꯒꯤ ꯃꯈꯥ ꯌꯥꯝ ꯄꯣꯜꯂꯤ꯫ ꯑꯗꯨꯒ ꯑꯩꯈꯣꯏꯅ ꯑꯃꯨꯛꯀ ꯂꯥꯛꯅꯤꯡꯉꯤꯕꯁꯤ, ꯂꯥꯛꯏꯕ ꯉꯔꯥꯡꯈꯛ ꯋꯥꯁꯛ ꯂꯧꯔꯤꯕ ꯑꯣꯅꯔꯦꯕꯜ ꯆꯤꯐ ꯃꯤꯅꯤꯁꯇꯔ ꯑꯃꯗ ꯃꯥꯅ ꯑꯗꯨꯛ ꯌꯥꯝꯅ ꯑꯗꯨ ꯇꯧꯔꯛꯀꯅꯤ, ꯑꯗꯥ ꯇꯧꯔꯣꯏ, ꯑꯩꯈꯣꯏ ꯍꯥꯏꯕꯗꯤ ꯑꯩꯈꯣꯏ ꯍꯥꯏꯅꯤꯡꯗꯦ꯫ ꯍꯥꯏꯅꯤꯡꯗꯦ ꯃꯔꯝꯗꯤ ꯑꯩꯈꯣꯏꯁꯨ ꯋꯤꯁ ꯇꯧꯏ ꯄꯣꯄꯨꯂꯔ ꯒꯚꯔꯟꯃꯦꯟ ꯑꯃ ꯏꯟꯁꯇꯣꯜ ꯇꯧꯔꯛꯄꯗꯣ꯫ ꯕꯠ ꯏꯟꯁꯇꯣꯜ ꯇꯧꯔꯤꯕ ꯈꯨꯇꯧꯁꯦ ꯄ꯭ꯔꯖꯥꯒꯤ ꯋꯤꯁ ꯑꯃ ꯑꯣꯏꯕ꯭ꯔꯥ ꯑꯣꯏꯗꯕ꯭ꯔꯥ ꯑꯗꯨꯗꯤ let the people reply. ꯀꯩꯒꯤꯅꯣ ꯍꯥꯏꯕ ꯃꯇꯝꯗ ꯄ꯭ꯔꯖꯥꯅ ꯅꯍꯥꯟꯗꯩ ꯈꯥꯡꯕꯁꯤ ꯉꯥꯏ ꯉꯝꯗꯅ ꯍꯣꯕꯦ ꯍꯣꯕꯦ ꯇꯧꯔꯦ, ꯇꯧꯔꯒꯗꯤ ꯐꯔꯦ꯫ ꯇꯧꯕ ꯃꯇꯝꯗ ꯑꯩꯈꯣꯏꯒꯤ ꯍꯧꯖꯤꯛꯀꯤ ꯍꯥꯏꯔꯤꯕ ꯑꯍꯥꯟꯕ ꯔꯤꯖꯣꯂꯨꯁꯟꯁꯦ, ꯃꯅꯤꯄꯨꯔꯁꯤ ꯑꯦꯠ ꯑꯦꯅꯤ ꯀꯣꯁꯇ ꯃꯅꯤꯄꯨꯔꯗ ꯑꯇꯣꯞꯄ ꯃꯈꯜ ꯑꯃꯠꯇꯒꯤ ꯁꯦꯄꯔꯦꯠ ꯑꯣꯏꯕ ꯗꯤꯃꯥꯟ ꯑꯃꯠꯇ ꯇꯥꯟꯕ ꯌꯥꯔꯣꯏ ꯍꯥꯏꯕꯁꯤ ꯑꯦꯁꯦꯝꯕ꯭ꯂꯤꯗ ꯌꯥꯝ ꯊꯨꯅ ꯂꯧꯍꯧꯗꯕ ꯇꯥꯔꯒꯗꯤ, ꯃꯇꯝ ꯁꯨꯝ ꯍꯧꯖꯤꯟꯈ꯭ꯔꯒ ꯍꯣꯔꯦꯟ ꯇꯧꯅꯤ, ꯍꯌꯦꯡ ꯇꯧꯅꯤ ꯍꯥꯏꯔꯒ ꯊꯥ 4-5, ꯊꯥ ꯈꯔ ꯈꯛꯇꯅꯤ ꯃꯣꯏꯒꯤ ꯁꯔꯀꯥꯔꯁꯤꯅ ꯂꯩꯔꯦꯅ ꯂꯩꯕꯗ꯫ ꯃꯔꯝꯗꯤ ꯏꯂꯦꯛꯁꯟ ꯀꯣꯜ ꯑꯣꯐ ꯀꯟꯗꯛ ꯂꯥꯛꯑꯅꯤ, 2026 ꯆꯠꯂꯤꯕ ꯆꯍꯤꯁꯤꯒꯤ ꯂꯣꯏꯁꯤꯜꯂꯝꯗꯥꯏ, ꯊꯥ 2 ꯋꯥꯠꯂꯤ, ꯏꯂꯦꯛꯁꯟ ꯀꯣꯜ ꯑꯣꯐ ꯀꯟꯗꯛ ꯂꯥꯛꯑꯅꯤ, ꯀꯩꯗꯧꯅꯤ? ꯑꯗꯨꯅ ꯄꯥꯜꯂꯤꯉꯩꯁꯤꯗ ꯃꯈꯣꯏꯅ ꯑꯗꯨꯝꯕ ꯁ꯭ꯇꯦꯟ ꯑꯃ ꯂꯧꯕꯤꯍꯧꯔꯒꯗꯤ ꯌꯥꯝꯅ ꯐꯒꯅꯤ ꯍꯥꯏꯕ ꯋꯥꯐꯝꯁꯤ ꯊꯝꯖꯒꯦ꯫ ꯑꯣꯀꯦ, ꯑꯣꯖꯥ, ꯌꯥꯝ ꯐꯖꯅ ꯊꯝꯕꯤꯈ꯭ꯔꯦ꯫ ꯑꯩꯈꯣꯏꯒꯤ ꯐꯨꯜꯂꯤ ꯑꯩꯈꯣꯏ ꯄ꯭ꯔꯖꯥꯁꯤꯡꯒꯤ ꯍꯣꯞꯅꯤ ꯍꯧꯖꯤꯛ ꯑꯩꯈꯣꯏꯒꯤ ꯅ꯭ꯌꯨꯂꯤ ꯐꯣꯔꯝ ꯇꯧꯕ ꯒꯚꯔꯟꯃꯦꯟꯠꯁꯤꯗ ꯂꯩꯔꯤꯕꯁꯤ꯫ ꯑꯩꯈꯣꯏꯒꯤ ꯄ꯭ꯔꯖꯥꯁꯤꯡꯅ ꯄꯥꯝꯃꯤꯕ ꯊꯕꯛꯇꯨꯃꯛ ꯑꯩꯈꯣꯏꯒꯤ ꯄꯥꯡꯊꯣꯔꯛꯀꯅꯤ ꯍꯥꯏꯕꯒꯤ ꯑꯁꯥꯗꯅꯤ ꯑꯩꯈꯣꯏ ꯄ꯭ꯔꯖꯥꯁꯤꯡꯅ ꯍꯧꯖꯤꯛ ꯂꯩꯔꯤꯕ ꯆꯤꯐ ꯃꯤꯅꯤꯁꯇꯔꯅ ꯍꯥꯏꯕꯤꯈꯤꯕ ꯃꯥꯒꯤ ꯐꯥꯔꯁ ꯄ꯭ꯔꯥꯏꯌꯣꯔꯤꯇꯤ ꯋꯥꯔꯛꯁꯤꯗ ꯑꯣꯖꯥꯒꯤ ꯑꯣꯏꯕ ꯑꯣꯄꯤꯅꯤꯌꯟ ꯀꯩ ꯊꯝꯕꯤꯅꯤꯡꯉꯤ? ꯑꯩꯈꯣꯏ ꯍꯧꯖꯤꯛ ꯉꯔꯥꯡꯈꯛ ꯋꯥꯁꯛ ꯂꯧꯔꯤꯕ ꯆꯤꯐ ꯃꯤꯅꯤꯁꯇꯔ, ꯑꯗꯨꯒ ꯍꯧꯖꯤꯛ ꯑꯇꯦꯟꯕ, ꯏꯚꯟ ꯄꯥꯜꯂꯦꯅ ꯄꯥꯟꯕꯗ ꯊꯥ ꯈꯔꯒꯤꯅꯦꯕ, ꯆꯍꯤ ꯐꯥꯒꯗꯧ ꯅꯠꯇ꯭ꯔꯦꯕ꯫ ꯃꯔꯝꯗꯤ 2027ꯒꯤ ꯐꯦꯕ꯭ꯔꯨꯋꯥꯔꯤ, ꯃꯥꯔꯆꯇ ꯏꯂꯦꯛꯁꯟ ꯂꯩꯒꯗꯧꯔꯕꯅꯤꯅ, ꯑꯗꯨꯒꯤ ꯃꯃꯥꯡꯗ ꯏꯂꯦꯛꯁꯟ ꯀꯣꯜ ꯑꯣꯐ ꯀꯟꯗꯛ ꯍꯧꯖꯤꯛ ꯆꯠꯂꯤꯕ ꯆꯍꯤꯁꯤꯒꯤ ꯑꯣꯛꯇꯣꯕꯔ ꯁ꯭ꯋꯥꯏꯗꯒꯤ ꯏꯂꯦꯛꯁꯟ ꯀꯣꯜ ꯑꯣꯐ ꯀꯟꯗꯛ ꯑꯗꯨꯝ ꯂꯥꯛꯈ꯭ꯔ, ꯑꯗꯨꯝ ꯊꯥ ꯈꯔꯁꯤꯗ ꯑꯩꯈꯣꯏ ꯌꯥꯝꯅ ꯆꯥꯎꯅ ꯁꯤꯁꯤ ꯇꯧꯅꯤꯒꯅ ꯑꯁꯥ ꯇꯧꯗꯦ꯫ ꯑꯗꯨ ꯁꯝꯊꯤꯡ ꯀꯩꯒꯨꯝꯕ ꯈꯔ ꯇꯧꯕꯗꯤ ꯐꯩꯌꯦꯕ꯫ ꯐꯩ, ꯐꯩ꯫ ꯑꯗꯨꯕꯨ ꯉꯁꯥꯏꯒꯤ ꯍꯥꯏꯔꯤꯕ ꯆꯤꯐ ꯃꯤꯅꯤꯁꯇꯔ ꯑꯃ ꯑꯣꯏꯅ ꯑꯅꯧꯕ ꯋꯥꯁꯛ ꯂꯧꯔꯒ ꯁꯤꯁꯤ ꯇꯧꯒꯅꯤ ꯍꯥꯏꯕꯗꯨ ꯌꯥꯝ ꯐꯩ꯫ ꯇꯧꯕ ꯉꯝꯕ ꯑꯣꯏꯁꯅꯨ꯫ ꯑꯗꯨ ꯉꯁꯤꯒꯤ ꯑꯦꯁꯦꯝꯕ꯭ꯂꯤ ꯐꯝꯕꯁꯤꯗ ꯀꯅꯥ ꯀꯅꯥ ꯐꯖꯅ ꯌꯥꯎꯏ ꯌꯥꯎꯗꯦ ꯑꯗꯨꯝ ꯃꯌꯥꯝꯅ ꯑꯗꯨꯝ ꯎꯔꯝꯃꯒꯅꯤ꯫ ꯑꯗꯨꯁꯨ ꯏꯟꯀ꯭ꯂꯨꯁꯤꯞ ꯑꯣꯏꯅ ꯂꯣꯏꯅꯃꯛ ꯌꯥꯎꯔꯒ ꯃꯊꯪꯒꯤ ꯑꯦꯁꯦꯝꯕ꯭ꯂꯤꯗꯗꯤ ꯃꯄꯨꯡ ꯐꯥꯕ ꯀꯝꯃꯨꯅꯤꯇꯤ ꯈꯨꯗꯤꯡꯃꯛ ꯁꯨꯅ ꯌꯥꯎꯔꯒ ꯃꯥꯏ ꯄꯥꯛꯄ ꯑꯦꯁꯦꯝꯕ꯭ꯂꯤ ꯑꯣꯏꯍꯟꯕꯤꯁꯅꯨ꯫ ꯑꯗꯣ ꯑꯩꯈꯣꯏꯅ ꯉꯁꯥꯏꯒꯤ ꯑꯩꯈꯣꯏꯒꯤ ꯑꯣꯖꯥ ꯇꯣꯝꯆꯥꯁꯤ ꯎꯀꯤꯜ ꯑꯣꯏꯅ ꯔꯤꯄ꯭ꯔꯖꯦꯟ ꯇꯧꯔꯁꯨ, ꯉꯥꯡꯕꯅ BJP ꯑꯣꯏꯅ ꯉꯥꯡꯕꯤꯔꯁꯨ, ꯉꯁꯤꯗꯤ ꯚꯤꯌꯨꯋꯔ ꯌꯥꯝ ꯐꯖꯅ ꯌꯦꯡꯒꯅꯤ꯫ ꯃꯔꯝꯗꯤ ꯃꯥꯒꯤ ꯋꯥꯍꯩ ꯑꯃꯗ ꯐꯖꯅ BJPꯒꯤ ꯑꯥꯏꯗꯤꯌꯣꯂꯣꯖꯤꯗꯒꯤ ꯈꯔ ꯇꯣꯉꯥꯟꯕ ꯑꯃ, ꯀꯝꯃꯨꯅꯤꯇꯤ ꯁꯨꯅ ꯏꯟꯀ꯭ꯂꯨꯁꯤꯞ ꯑꯣꯏꯅ ꯌꯥꯎꯍꯟꯕꯤꯌꯨ ꯍꯥꯏꯗ ꯑꯥꯄꯤꯜꯗꯣ ꯃꯌꯥꯝꯅ ꯑꯗꯨꯝ ꯊꯥꯒꯠꯅꯒꯅꯤ꯫ ꯑꯦꯅꯤꯋꯦ, ꯁꯤꯅ ꯃꯣꯏꯔꯦ꯫ ꯉꯁꯥꯏꯒꯤ ꯒꯚꯔꯟꯃꯦꯟꯠꯀꯤ ꯂꯩꯔꯤꯕ ꯏꯟꯁꯇꯤꯇ꯭ꯌꯨꯁꯟꯁꯤꯡ, ꯒꯚꯔꯟꯃꯦꯟꯠ ꯁ꯭ꯀꯨꯜ ꯐꯠꯇ꯭ꯔꯦ, ꯄ꯭ꯔꯥꯏꯚꯦꯠ ꯁ꯭ꯀꯨꯜꯗ ꯂꯣꯏꯅ ꯆꯠꯂꯦ ꯍꯥꯏꯅ ꯍꯥꯏꯕꯗꯨ, ꯑꯦꯛꯖꯥꯝꯄꯜꯗꯨ, ꯑꯗꯨꯗꯤ ꯒꯚꯔꯟꯃꯦꯟꯠ ꯂꯩꯕꯩ ꯀꯔꯤ ꯑꯔꯊ ꯂꯩꯔꯤ? ꯒꯚꯔꯟꯃꯦꯟꯠꯀꯤ ꯏꯟꯁꯇꯤꯇ꯭ꯌꯨꯁꯟꯁꯤꯡꯁꯤ ꯐꯠꯇ꯭ꯔꯦ, ꯐꯠꯇ꯭ꯔꯦ ꯍꯥꯏꯔꯒ ꯇꯣꯂꯣꯞꯅ ꯒꯚꯔꯟꯃꯦꯟꯠ ꯁ꯭ꯀꯨꯜꯗ ꯂꯨꯄꯥ ꯂꯥꯈ 1, ꯂꯥꯈ 1.5 ꯁꯨꯝ ꯄꯤꯕ, ꯑꯗꯨꯒ ꯃꯆꯥꯅ ꯄ꯭ꯔꯥꯏꯚꯦꯠ ꯁ꯭ꯀꯨꯜꯗ ꯊꯥꯁꯦ, ꯑꯗꯨꯗꯤ ꯄ꯭ꯔꯥꯏꯚꯦꯠ ꯁꯧꯒꯠꯀꯦ ꯍꯥꯏꯔꯒꯗꯤ ꯒꯚꯔꯟꯃꯦꯟꯠ ꯂꯩꯕꯩ ꯀꯩ ꯑꯔꯊ ꯂꯩꯔꯤ? ꯁꯣꯠꯊꯔꯤꯕ ꯒꯚꯔꯟꯃꯦꯟꯠꯀꯤ ꯁ꯭ꯀꯨꯜ ꯃꯇꯤꯛ ꯆꯥꯗꯕꯁꯦ, ꯁꯔꯀꯥꯔꯅ ꯇꯣꯂꯣꯞ ꯄꯤꯔꯒ ꯂꯩꯁꯦ, ꯁ꯭ꯇꯦꯠꯀꯤ ꯑꯣꯏꯒꯦꯔꯥ, ꯁꯦꯟꯇꯔꯒꯤ ꯑꯣꯏꯒꯦꯔꯥ ꯂꯩꯕꯁꯤ, ꯃꯁꯤ ꯐꯒꯠꯍꯟꯕ ꯃꯤꯠꯌꯦꯡꯗꯨꯅꯦꯕ ꯗꯔꯀꯥꯔ ꯂꯩꯁꯦ꯫ ꯑꯦꯌꯥꯔꯄꯣꯔꯠꯁꯤ ꯐꯠꯇ꯭ꯔꯦ, ꯄ꯭ꯔꯥꯏꯚꯦꯠꯇ ꯄꯤꯊꯣꯛꯑꯒꯦ, ꯑꯣꯏꯜ ꯃꯤꯜꯁꯨ ꯄꯤꯊꯣꯛꯑꯒꯦ, ꯅꯠꯇ꯭ꯔꯒ ꯑꯦꯕ꯭ꯔꯤ ꯏꯟꯁꯇꯤꯇ꯭ꯌꯨꯁꯟ ꯈꯨꯗꯤꯡꯃꯛ ꯄꯤꯊꯣꯛꯑꯒꯦ ꯍꯥꯏꯔꯒꯗꯤ BJPꯒꯤ ꯑꯥꯏꯗꯤꯌꯣꯂꯣꯖꯤꯁꯤ ꯌꯣꯟꯊꯣꯛꯄ ꯍꯥꯏꯕ ꯊꯕꯛꯇꯨ ꯇꯧꯋꯦꯕ꯫ ꯃꯗꯨꯗꯅꯤ ꯌꯥꯝ ꯉꯁꯥꯏꯒꯤ ꯐꯦꯁꯕꯨꯛꯇ ꯀꯩꯗ ꯀꯣꯃꯦꯗꯤ ꯍꯥꯏꯕꯁꯦ, ꯃꯈꯣꯏꯅ ꯏꯟꯗꯤꯌꯥꯒꯤ ꯏꯟꯁꯇꯤꯇ꯭ꯌꯨꯁꯟ ꯂꯣꯏꯅꯃꯛ ꯄ꯭ꯔꯥꯏꯚꯦꯇꯥꯏꯖꯦꯁꯟꯗ ꯌꯣꯟꯊꯣꯛꯑꯦꯕ꯫ ꯑꯗꯨꯒ ꯃꯈꯣꯏꯅ ꯂꯩꯁꯟꯕ ꯈꯔꯁꯨ ꯂꯩꯌꯦꯕ꯫ ꯏꯟꯐꯣꯔꯁꯃꯦꯟꯠ ꯗꯥꯏꯔꯦꯛꯇꯣꯔꯦꯠ, EDꯁꯤ ꯃꯣꯏ ꯐꯖꯅ ꯂꯩꯁꯟꯈ꯭ꯔꯦ ꯈꯪꯉꯤ꯫ NIA, CBI ꯅꯠꯇ꯭ꯔꯒ ꯑꯦꯅꯤ ꯖꯒꯥ, ꯑꯗꯨꯒ ꯏꯚꯟ ꯄꯟꯗꯤ ꯄꯟꯅꯤꯡꯗ꯭ꯔꯦ, ꯖꯨꯗꯤꯁꯤꯌꯔꯤꯒꯗꯁꯨ ꯑꯋꯥꯡꯕꯁꯤꯡꯁꯤ ꯃꯌꯥꯝꯅ ꯀꯩ ꯍꯥꯏꯅꯩ? ꯅꯠꯇꯦ, ꯍꯧꯖꯤꯛ ꯌꯨꯝ ꯂꯨꯔꯤꯁꯦ, ꯈꯥꯛꯀꯦ, ꯑꯗꯨꯝ ꯆꯥꯟꯅꯁꯨ ꯆꯥꯏ, ꯄꯟꯗꯤ ꯄꯟꯅꯤꯡꯗꯦ ꯍꯥꯏꯔꯒ ꯑꯗꯨꯝ ꯄꯟꯊꯣꯛꯏꯗꯅ, ꯑꯗꯨꯃꯥꯏꯅ ꯑꯩꯈꯣꯏꯁꯨ ꯈꯥꯛꯀꯦꯕ꯫ ꯃꯌꯥꯝꯅ ꯀꯩ ꯍꯥꯏꯅꯔꯤ ꯃꯌꯥꯝꯅ ꯑꯗꯨꯝ ꯈꯪꯕꯤꯔꯣꯕ꯫ ꯃꯅꯤꯄꯨꯔꯗ ꯍꯥꯏꯒꯦꯔꯥ, ꯏꯟꯗꯤꯌꯥꯗ ꯍꯥꯏꯒꯦꯔꯥ, ꯐꯒꯦꯔꯥ ꯐꯔꯣꯏꯒꯦꯔꯥ, ꯃꯈꯣꯏꯒꯤ ꯃꯥꯌꯣꯛꯇ ꯄ꯭ꯔꯖꯦꯟꯠ ꯔꯨꯂꯤꯡ ꯒꯚꯔꯟꯃꯦꯟꯠ, NDAꯒꯤ ꯂꯤꯗ ꯇꯧꯕ, BJP ꯂꯤꯗ ꯇꯧꯕ ꯑꯦꯂꯥꯌꯟꯁꯁꯤꯗꯒꯤ MLAꯁꯤꯡ, ꯃꯤꯅꯤꯁꯇꯔꯁꯤꯡ ꯃꯈꯣꯏꯒꯤ ꯃꯥꯌꯣꯛꯇ ꯆꯣꯡꯊꯣꯛ ꯆꯣꯡꯁꯤꯟ ꯃꯈꯣꯏꯅ ꯀꯤꯔꯤꯁꯤ ꯀꯩꯒꯤꯅꯣ ꯍꯥꯏꯕ ꯃꯇꯝꯗ, ED ꯍꯥꯏꯕ ꯑꯃ ꯂꯩꯔꯤꯑꯕ, ꯏꯟꯐꯣꯔꯁꯃꯦꯟꯠ ꯗꯥꯏꯔꯦꯛꯇꯣꯔꯦꯠ ꯍꯥꯏꯕ ꯑꯃ, ꯃꯁꯤ ꯀꯤꯍꯜꯂꯦꯕ꯫ ꯑꯗꯨꯅ ꯃꯅꯤꯄꯨꯔꯒꯤꯁꯨ MLA ꯃꯌꯥꯝ ꯑꯃ ꯃꯁꯤꯒꯤ ꯑꯀꯤꯕꯗꯨ ꯂꯩꯔꯝꯒꯅꯦꯕ꯫ ꯑꯗꯨ ꯑꯦꯅꯤꯋꯦ, ꯃꯇꯝꯅ ꯄꯨꯔꯛꯆꯅꯤ꯫ ꯇꯧꯕꯇꯕꯨ ꯉꯁꯥꯏ ꯍꯥꯏꯕꯗꯣ, CPIꯒꯤ ꯇꯥꯃꯣ, ꯑꯩꯈꯣꯏꯒꯤ ꯇꯥꯃꯣ ꯁꯣꯇꯤꯟꯅ ꯍꯥꯏꯕꯗ ꯌꯥꯝ ꯐꯖꯕ ꯏꯟꯁꯇꯤꯇ꯭ꯌꯨꯁꯟ ꯃꯌꯥꯝ ꯑꯃ ꯏꯟꯗꯤꯌꯥꯁꯤ ꯌꯣꯟꯊꯣꯛꯈ꯭ꯔꯦ ꯍꯥꯏꯕꯗ, ꯑꯣꯖꯥ ꯇꯣꯝꯆꯥꯅ ꯀꯥꯟꯅꯗ꯭ꯔꯦ, ꯁꯣꯠꯊꯔꯦ, ꯒꯚꯔꯟꯃꯦꯟꯠ ꯁ꯭ꯀꯨꯜ ꯐꯠꯇ꯭ꯔꯦ, ꯄ꯭ꯔꯥꯏꯚꯦꯠꯇ ꯆꯠꯍꯜꯂꯦ ꯍꯥꯏꯕꯗꯨꯗꯤ ꯄ꯭ꯔꯥꯏꯚꯦꯇꯥꯏꯖꯦꯁꯟꯗ ꯏꯟꯀꯔꯦꯖ ꯇꯧꯕ BJPꯒꯤ ꯑꯥꯏꯗꯤꯌꯣꯂꯣꯖꯤꯗꯨꯅꯅꯤ ꯂꯥꯏꯔꯕ ꯄ꯭ꯔꯖꯥ ꯀꯌꯥꯗꯤ ꯄ꯭ꯔꯥꯏꯚꯦꯠ ꯁ꯭ꯀꯨꯜꯗ ꯂꯥꯏꯔꯤꯛ ꯇꯝꯕ ꯉꯝꯗꯦꯕ꯫ ꯑꯗꯨꯗꯤ ꯂꯥꯏꯔꯕ ꯃꯨꯠꯂꯣ, ꯍꯥꯠꯂꯣ, ꯁꯤꯔꯣ ꯍꯥꯏꯕꯅꯦꯕ꯫ ꯒꯚꯔꯟꯃꯦꯟꯠ ꯁ꯭ꯀꯨꯜ ꯐꯠꯇꯕꯁꯦ ꯀꯔꯤꯒꯤꯗꯃꯛꯇ ꯐꯠꯇ꯭ꯔꯤꯕꯅꯣ? ꯑꯣꯖꯥ ꯃꯇꯤꯛ ꯆꯥꯗꯕꯩꯔꯥ? ꯏꯟꯐ꯭ꯔꯥꯁ꯭ꯇ꯭ꯔꯛꯆꯔ ꯃꯇꯤꯛ ꯆꯥꯗꯕꯩꯔꯥ? ꯀꯩꯒꯤꯅꯣ ꯍꯥꯏꯔꯒ ꯆꯥꯎꯈꯠꯂꯒ ꯒꯚꯔꯟꯃꯦꯟꯠ ꯁ꯭ꯀꯨꯜꯗꯨ ꯐꯒꯠꯅꯉꯥꯏ ꯍꯣꯠꯅꯒꯗꯕꯅꯤ ꯍꯥꯏꯕꯅꯤꯗ꯫ ꯑꯗꯨꯅ BJPꯒꯤ ꯑꯥꯏꯗꯤꯌꯣꯂꯣꯖꯤꯗ ꯃꯈꯣꯏꯅ ꯌꯥꯝ ꯃꯥꯡꯖꯤꯟ ꯊꯥꯕ ꯂꯩ꯫ ꯀꯩꯅꯣ? ꯃꯃꯤꯡ ꯑꯣꯟꯕ꯫ ꯍꯥꯟꯅꯒꯤ ꯂꯩꯔꯝꯕ ꯃꯃꯤꯡꯁꯤꯡꯁꯦ, ꯁꯤꯇꯤ ꯑꯣꯏꯒꯦꯔꯥ, ꯔꯦꯜꯋꯦ ꯁ꯭ꯇꯦꯁꯟ ꯑꯣꯏꯒꯦꯔꯥ, ꯑꯦꯌꯥꯔꯄꯣꯔꯠ ꯑꯣꯏꯒꯦꯔꯥ, ꯃꯃꯤꯡ ꯍꯣꯡꯗꯣꯛꯀꯅꯤ, ꯃꯃꯤꯡ꯫ ꯑꯗꯨꯒ ꯃꯈꯣꯏꯒꯤ ꯑꯅꯤꯁꯨꯕ ꯁ꯭ꯇꯦꯞ ꯑꯃꯅ ꯍꯤꯟꯗꯤꯅꯥꯏꯖꯦꯁꯟ ꯇꯧꯒꯗꯕ꯫ ꯑꯦꯅꯤ, ꯏꯚꯟ ꯃꯅꯤꯄꯨꯔ ꯌꯨꯅꯤꯚꯔꯁꯤꯇꯤꯗ ꯐꯥꯎꯕ ꯐꯥꯏꯜ ꯄ꯭ꯔꯣꯁꯦꯁꯁꯦ ꯍꯤꯟꯗꯤꯗ ꯏꯔꯛꯀꯗꯕꯅꯤ ꯇꯧꯈ꯭ꯔꯤꯗꯣ ꯊꯥ ꯈꯔꯒꯤ ꯃꯃꯥꯡꯗ꯫ ꯌꯦꯡꯉꯨꯀꯣ, ꯍꯤꯟꯗꯤꯅꯥꯏꯖꯦꯁꯟ ꯇꯧꯒꯗꯕꯅꯤ, ꯃꯃꯤꯡ ꯑꯣꯟꯊꯣꯛꯀꯗꯕꯅꯤ, ꯑꯗꯨꯒ ꯃꯈꯣꯏꯒꯤ ꯑꯥꯏꯗꯤꯌꯣꯂꯣꯖꯤꯁꯦ ꯇꯣꯉꯥꯜꯂꯤ, ꯏꯟꯗꯤꯌꯥꯒꯤ ꯁꯦꯀꯨꯂꯔꯤꯖꯝꯗ ꯆꯠꯇꯦꯗ꯫ ꯉꯁꯥꯏꯒꯤ ꯄ꯭ꯔꯤꯌꯥꯝꯕꯜꯗ, ꯀꯣꯟꯁꯇꯤꯇ꯭ꯌꯨꯁꯟꯒꯤ ꯄ꯭ꯔꯤꯌꯥꯝꯕꯜꯗ ꯁꯦꯀꯨꯂꯔꯤꯖꯝ ꯍꯥꯟꯅ ꯑꯩꯈꯣꯏꯒꯤ, ꯁꯦꯀꯨꯂꯔꯤꯖꯝ ꯅꯠꯇꯦ, ꯑꯩꯈꯣꯏꯒꯤ ꯀꯩꯅꯣꯗꯣ, ꯁꯣꯁꯤꯌꯦꯂꯤꯁꯇꯣ ꯍꯥꯞꯄꯝꯗꯦ ꯍꯥꯏꯕꯗꯣ ꯀꯣꯡꯒ꯭ꯔꯦꯁ ꯃꯇꯝꯗ ꯍꯥꯞꯄꯅꯦ, ꯑꯗꯨꯝꯗꯤ ꯄꯟꯕꯤꯔꯝꯗ꯭ꯔꯦ꯫ ꯀꯣꯡꯒ꯭ꯔꯦꯁ ꯃꯇꯝꯗ ꯍꯥꯞꯄꯅꯤ ꯁꯦꯀꯨꯂꯔ꯫ ꯃꯗꯨꯒꯤ ꯍꯧꯖꯤꯛ, ꯑꯦꯅꯤꯋꯦ, ꯀꯩꯁꯨ ꯀꯥꯏꯗꯦ꯫ ꯏꯟꯗꯤꯔꯥ ꯒꯥꯟꯙꯤꯅ ꯀꯣꯡꯒ꯭ꯔꯦꯁ ꯃꯇꯝꯗ ꯍꯥꯞꯄ ꯁꯦꯀꯨꯂꯔꯤꯖꯝ ꯍꯥꯏꯕ, ꯁꯣꯁꯤꯌꯦꯂꯤꯁ ꯍꯥꯏꯕ ꯑꯅꯤꯁꯦ ꯉꯁꯤ ꯃꯤꯁꯇꯔ ꯑꯣꯅꯔꯦꯕꯜ ꯅꯔꯦꯟꯗ꯭ꯔ ꯃꯣꯗꯤꯅ ꯃꯁꯤ ꯂꯧꯊꯣꯛꯀꯗꯕꯅꯦ, ꯀꯟꯅ ꯍꯣꯠꯅꯗꯅ ꯂꯧꯊꯣꯛꯉꯥꯏ ꯍꯣꯠꯅꯔꯤꯕꯅꯦꯕ, ꯑꯗꯨꯕꯨ ꯃꯥꯏ ꯄꯥꯛꯇ꯭ꯔꯤ꯫ ꯑꯗꯨꯅ ꯂꯨꯔꯤꯕ ꯄꯣꯠꯁꯤ, ꯂꯥꯛꯏꯕ ꯒꯚꯔꯟꯃꯦꯟꯁꯦ ꯇꯦꯟꯒꯦꯔꯥ ꯁꯥꯡꯒꯦꯔꯥ ꯂꯩꯔꯤꯕ ꯈꯔꯁꯦ ꯌꯥꯝꯅ ꯐꯖꯕ, ꯑꯩꯈꯣꯏꯒꯤ ꯉꯁꯥꯏ ꯍꯥꯏꯖꯩꯗꯨꯅꯤ, ꯃꯅꯤꯄꯨꯔꯒꯤ ꯏꯟꯀ꯭ꯂꯨꯁꯤꯞ ꯑꯣꯏꯕ, ꯃꯅꯤꯄꯨꯔ ꯑꯁꯣꯏ ꯑꯉꯥꯝ ꯌꯥꯎꯗꯕ, ꯃꯅꯤꯄꯨꯔꯒꯤ ꯏꯟꯇꯤꯒ꯭ꯔꯤꯇꯤꯗ ꯐꯖꯅ ꯆꯦꯛꯁꯤꯟꯅ ꯇꯧꯔꯒꯗꯤ ꯄ꯭ꯔꯖꯥ ꯃꯌꯥꯝꯅ ꯊꯥꯒꯠꯅꯒꯅꯤ꯫ ꯇꯧꯕꯇꯕꯨ ꯁꯦꯟꯇꯔꯒꯤ BJPꯒꯤ ꯑꯥꯏꯗꯤꯌꯣꯂꯣꯖꯤꯁꯦ ꯍꯥꯟꯅꯒꯤ ꯆꯠꯊꯔꯛꯄ ꯂꯤꯆꯠꯇꯨꯒꯤ ꯃꯇꯨꯡ ꯏꯟꯅꯗꯤ ꯑꯩꯈꯣꯏꯗ ꯑꯀꯤꯕ ꯃꯌꯥꯝ ꯐꯥꯎꯖꯕꯗꯨꯅꯤ꯫ ꯂꯥꯛꯏꯕ ꯒꯚꯔꯟꯃꯦꯟ ꯆꯤꯐ ꯃꯤꯅꯤꯁꯇꯔꯗ ꯅꯠꯇ꯭ꯔꯒ ꯑꯦꯅꯤ ꯗꯤꯄꯨꯇꯤ ꯆꯤꯐ ꯃꯤꯅꯤꯁꯇꯔ ꯃꯌꯥꯝꯁꯤꯗ ꯐꯩ ꯅꯠꯇ꯭ꯔꯒ ꯐꯠꯇꯦ ꯑꯩꯈꯣꯏ ꯀ꯭ꯔꯤꯇꯤꯁꯥꯏꯁ ꯇꯧꯔꯣꯏ꯫ ꯉꯁꯥꯏꯒꯤ ꯐꯩ ꯐꯠꯇꯦ ꯀ꯭ꯔꯤꯇꯤꯁꯥꯏꯁ ꯇꯧꯉꯥꯏ ꯈꯟꯅꯔꯤ ꯑꯗꯨ, ꯅꯣ, ꯅꯣ, ꯈꯟꯅꯕ ꯂꯩꯇꯦ꯫ ꯑꯗꯨꯒ ꯉꯁꯥꯏꯒꯤ ꯍꯥꯏ ꯀꯣꯔꯠꯇ ꯀꯦꯁ ꯊꯥꯕ ꯈꯣꯠꯄ, that is another matter. ꯃꯗꯨ ꯁꯔꯀꯥꯔ ꯁꯦꯝꯗ꯭ꯔꯤꯉꯩ ꯃꯃꯥꯡꯗ ꯊꯥꯕꯅꯤ꯫ ꯁꯔꯀꯥꯔ ꯍꯧꯖꯤꯛꯀꯤꯁꯤ ꯁꯦꯝꯃꯀꯥꯟꯗ ꯊꯥꯕ ꯅꯠꯇꯦ, ꯃꯗꯨꯅ ꯇꯣꯉꯥꯟꯕ ꯑꯃ ꯂꯩꯈ꯭ꯔꯦꯕ꯫ ꯑꯗꯨꯅ ꯍꯧꯖꯤꯛ ꯑꯩꯈꯣꯏꯒꯤ ꯑꯣꯅꯔꯦꯕꯜ ꯅꯧꯅ ꯆꯤꯐ ꯃꯤꯅꯤꯁꯇꯔ ꯑꯣꯏꯕꯤꯔꯕ ꯑꯣꯅꯔꯦꯕꯜ ꯁ꯭ꯔꯤ ꯋꯥꯏ ꯈꯦꯝꯆꯥꯟꯅ ꯂꯨꯆꯤꯡꯉꯒ ꯃꯇꯦꯛ ꯈꯔ ꯑꯇꯦꯟꯕ ꯀꯌꯥꯝ ꯁꯥꯡꯗꯣꯏꯅꯣ? ꯆꯍꯤ 5-10ꯗꯤ ꯅꯠꯇꯦ, ꯂꯥꯛꯏꯕ ꯍꯧꯖꯤꯛꯀꯤ ꯂꯩꯕ ꯑꯇꯦꯟꯕ ꯃꯇꯝꯁꯤꯅꯤ꯫ ꯁꯤꯒꯤ ꯃꯇꯝꯁꯤꯗ ꯖꯥꯇꯤ ꯐꯨꯔꯨꯞꯁꯤꯡꯁꯤ ꯅꯨꯡꯁꯤ ꯆꯥꯟꯅꯔꯒ ꯃꯅꯤꯄꯨꯔꯒꯤ ꯑꯄꯨꯟꯕ ꯁꯛꯇꯝꯁꯦ ꯀꯟꯅꯉꯥꯏ ꯍꯣꯠꯅꯔꯒ ꯑꯦꯁꯦꯝꯕ꯭ꯂꯤꯗ ꯃꯗꯨꯒꯤ ꯔꯤꯖꯣꯂꯨꯁꯟꯁꯦ ꯐꯖꯅ ꯄꯥꯁ ꯇꯧꯔꯒ ꯑꯩꯈꯣꯏꯒꯤ ꯐꯥꯔꯝ ꯁ꯭ꯇꯦꯟ ꯑꯃ ꯃꯥꯅ ꯂꯧꯕꯤꯔꯛꯀꯅꯤ ꯍꯥꯏꯅ ꯑꯁꯥ ꯇꯧꯏ꯫ ꯃꯗꯨ ꯂꯧꯔꯛꯄ ꯃꯇꯝꯗ ꯑꯩꯈꯣꯏ ꯀꯣꯡꯒ꯭ꯔꯦꯁꯀꯤꯗꯤ ꯑꯣꯜꯋꯦꯁ ꯑꯩꯈꯣꯏ ꯑꯦꯁꯦꯝꯕ꯭ꯂꯤꯗ ꯑꯩꯈꯣꯏꯒꯤ ꯑꯣꯅꯔꯦꯕꯜ ꯃꯦꯝꯕꯔꯁꯤꯡꯅ ꯁꯣꯏꯗꯅꯀꯤ ꯁꯄꯣꯔꯠ ꯇꯧꯒꯅꯤ ꯍꯥꯏꯅ ꯑꯁꯥ ꯇꯧꯏ꯫ ꯃꯃꯥꯡꯗꯁꯨ ꯁꯄꯣꯔꯠ ꯇꯧꯏ꯫ ꯑꯗꯨꯅ ꯃꯗꯨꯕꯨ BJPꯒꯤ ꯑꯥꯏꯗꯤꯌꯣꯂꯣꯖꯤꯗꯗꯤ ꯃꯗꯨ ꯑꯄꯨꯟꯕ ꯏꯟꯀ꯭ꯂꯨꯁꯤꯞ ꯑꯣꯏꯕꯁꯦ ꯃꯁꯤ ꯏꯇꯧ ꯇꯧꯔꯛꯇꯕ ꯃꯃꯥꯡꯗ ꯂꯩꯕ ꯈꯨꯇꯧ ꯈꯔꯗꯨꯅꯅꯤ꯫ ꯃꯗꯨ ꯍꯟꯗꯛꯀꯤ ꯂꯥꯛꯏꯕ ꯒꯕꯔꯃꯦꯟꯁꯤꯗꯗꯤ ꯇꯦꯟꯒꯦꯔꯥ ꯁꯥꯡꯒꯦꯔꯥ, ꯑꯩꯈꯣꯏꯒꯤ ꯃꯅꯤꯄꯨꯔꯒꯤ ꯑꯄꯨꯟꯕꯒꯤ ꯑꯥꯏꯗꯤꯌꯥꯁꯤꯗꯗꯤ ꯆꯞ ꯆꯥꯅ ꯐꯤꯔꯦꯞ ꯑꯃ ꯂꯧꯕꯤꯌꯨ꯫ ꯀꯔꯤꯒꯨꯝꯕ ꯃꯗꯨ ꯂꯧꯔꯛꯇꯕ ꯇꯥꯔꯒꯗꯤ ꯑꯩꯈꯣꯏ ꯗꯥꯏꯇ ꯂꯩꯕ ꯁꯤꯇꯤꯖꯦꯟ ꯑꯃ ꯑꯣꯏꯅ ꯑꯩꯈꯣꯏꯁꯨ ꯃꯗꯨꯗꯤ ꯀꯩꯒꯨꯝꯕ ꯈꯔꯗꯤ ꯑꯩꯈꯣꯏ ꯃꯔꯣꯟ ꯊꯣꯛꯂꯛꯄ ꯇꯥꯕꯅꯦ ꯍꯥꯏꯁꯤ ꯊꯝꯖꯒꯦ꯫ Thank you. Okay, ꯌꯥꯝ ꯅꯨꯡꯉꯥꯏꯖꯩ꯫ ꯑꯩꯈꯣꯏ ꯄꯦꯅꯦꯂꯤꯁ ꯑꯍꯨꯝꯃꯛꯅ ꯌꯥꯝ ꯐꯖꯅꯁꯨ ꯊꯝꯕꯤꯈ꯭ꯔꯦ꯫ ꯑꯩꯈꯣꯏꯒꯤ ꯅ꯭ꯌꯨꯂꯤ ꯐꯣꯔꯝ ꯇꯧꯕ ꯒꯣꯔꯃꯦꯟꯁꯤꯗ ꯑꯗꯨꯛꯀꯤ ꯃꯇꯤꯛ ꯑꯩꯈꯣꯏ ꯄ꯭ꯔꯖꯥꯁꯤꯡꯅ ꯁꯄꯣꯔꯠ ꯄꯤꯐꯝ ꯊꯣꯛꯏ, ꯑꯗꯨꯒ ꯑꯩꯈꯣꯏꯒꯤ ꯊꯕꯛ ꯐꯖꯅ ꯇꯧꯔꯛꯀꯅꯤ ꯍꯥꯏꯕꯒꯤ ꯑꯁꯥꯁꯨ ꯑꯗꯨꯛꯀꯤ ꯃꯇꯤꯛ ꯆꯥꯎꯅ ꯊꯝꯃꯤ꯫ ꯑꯦꯁꯦꯝꯕ꯭ꯂꯤ ꯃꯤꯐꯝ ꯐꯝꯕꯤꯔꯀꯥꯟꯗ ꯑꯩꯈꯣꯏ ꯀꯥꯎꯟꯁꯤꯜ ꯑꯣꯐ ꯃꯤꯅꯤꯁꯇꯔꯁꯨ ꯁꯨꯔꯀꯥꯟꯗ ꯃꯅꯤꯄꯨꯔꯒꯤ ꯂꯩꯔꯤꯕ ꯀꯣꯔ ꯏꯁꯨ ꯍꯥꯏꯕ ꯇꯥꯔꯦ, ꯃꯅꯤꯄꯨꯔꯒꯤ ꯍꯧꯖꯤꯛ ꯃꯥꯡꯗ ꯇꯥꯔꯒ ꯂꯩꯔꯤꯕ ꯏꯁꯨꯁꯤꯡꯁꯤꯗ ꯐꯨꯜꯂꯤ ꯏꯟꯀ꯭ꯂꯨꯁꯤꯞ ꯑꯣꯏꯕ ꯑꯩꯈꯣꯏꯒꯤ ꯄꯨꯟꯅ ꯌꯨꯅꯤꯇꯤ ꯑꯣꯏꯅ ꯑꯩꯈꯣꯏꯒꯤ ꯗꯤꯁꯤꯖꯟ ꯂꯧꯕꯤꯔꯀꯥꯟꯗ ꯑꯩꯈꯣꯏꯒꯤ ꯃꯅꯤꯄꯨꯔꯗ ꯐꯨꯜꯂꯤ ꯍꯥꯟꯅꯒꯨꯝꯅ ꯇꯪꯗꯨ ꯂꯩꯇꯥꯕ ꯍꯟꯖꯤꯜꯂꯛꯑꯀꯥꯟꯗ ꯃꯅꯤꯄꯨꯔꯒꯤ ꯏꯟꯇꯤꯒ꯭ꯔꯤꯇꯤ ꯀꯥꯏꯗꯅꯕꯒꯤꯗꯃꯛꯇ ꯊꯕꯛ ꯇꯧꯔꯛꯀꯅꯤ ꯍꯥꯏꯕ ꯑꯦꯛꯁꯄꯦꯛꯇꯦꯁꯟꯗꯣ ꯑꯩꯈꯣꯏꯒꯤ ꯄ꯭ꯔꯖꯥꯁꯤꯡꯒꯤ ꯃꯥꯏꯀꯩꯗꯒꯤꯁꯨ ꯊꯝꯕ ꯌꯥꯕ ꯋꯥꯐꯝꯁꯤꯒ ꯂꯣꯏꯅꯅ ꯃꯈꯥ ꯇꯥꯔꯛꯄ ꯑꯩꯈꯣꯏꯒꯤ ꯋꯥꯔꯛ ꯄ꯭ꯂꯥꯟꯗꯨꯗꯤ ꯑꯩꯈꯣꯏ ꯄꯨꯟꯅ ꯌꯦꯡꯃꯤꯟꯅꯕ ꯇꯥꯔꯦ ꯍꯥꯏꯕ ꯋꯥꯐꯝꯁꯤꯒ ꯂꯣꯏꯅꯅ ꯉꯁꯤꯒꯤ ꯗꯥꯏꯂꯣꯒꯀꯤ ꯊꯧꯔꯝꯗ ꯃꯄꯨꯡ ꯐꯥꯍꯟꯕꯤꯕꯒꯤꯗꯃꯛꯇꯁꯨ ꯑꯣꯖꯥ ꯔꯕꯤ, ꯑꯣꯖꯥ ꯇꯣꯝꯆꯥ ꯑꯃꯗꯤ ꯑꯣꯖꯥ ꯁꯣꯇꯤꯟ ꯊꯥꯒꯠꯄ ꯐꯣꯡꯗꯣꯛꯆꯔꯤ꯫ Thank you. ꯃꯇꯥꯡ ꯑꯁꯤꯗ ꯅꯣꯔꯠ ꯏꯁ ꯋꯤꯟꯗꯣꯅ ꯁꯟꯗꯣꯛꯆꯕ ꯅꯣꯔꯠ ꯏꯁ ꯗꯥꯏꯂꯣꯒ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫